ꯂꯤꯛꯂꯥ ꯋꯥꯈꯜꯁꯤꯡꯗꯨ ꯈꯟꯗꯨꯅ ꯃꯪꯈꯤꯕꯅ ꯀꯥꯡꯍꯧ ꯉꯧꯔꯤ ꯍꯥꯏꯕ ꯐꯥꯎ ꯀꯥꯎꯊꯣꯛꯂꯨꯔꯦ꯫ ꯇꯥꯟꯖꯥ ꯑꯗꯨꯗ ꯂꯝꯖꯤꯡꯕꯤ ꯊꯣꯛꯂꯛꯄꯒ ꯃꯄꯥ ꯆꯥꯅꯅ ꯀꯅꯝ ꯅꯝꯃꯤ ꯍꯥꯏꯗꯨꯅ ꯆꯦꯟꯁꯤꯜꯂꯛꯏ꯫ ꯂꯝꯖꯤꯡꯕꯤꯅ, "ꯀꯩꯅꯣ ꯏꯅꯝꯃ, ꯀꯥꯡꯍꯧꯁꯤ ꯂꯣꯏ ꯀꯥꯔꯦ꯫" ꯂꯝꯖꯤꯡꯕꯤ ꯒ꯭ꯌꯥꯁꯇꯨ ꯑꯣꯐ ꯁꯠ ꯇꯧꯁꯤꯜꯂꯤ꯫ ꯂꯤꯛꯂꯥ ꯂꯝꯖꯤꯡꯕꯤ ꯆꯪꯂꯛꯄꯗꯨꯗ ꯃꯁꯥꯗꯨ ꯒ꯭ꯌꯥꯟ ꯈꯪꯂꯥꯛ ꯂꯥꯛꯏ꯫ ꯂꯤꯛꯂꯥꯅ, "ꯍꯥ, ꯑꯁ, ꯂꯣꯏ ꯀꯥꯔꯦ ꯁꯤꯗꯤ, ꯀꯃꯥꯏ ꯇꯧꯅꯤ?" ꯂꯝꯖꯤꯡꯕꯤꯅ, "ꯏꯅꯝꯃ, ꯅꯪ ꯀꯩꯗꯧꯔꯨꯔꯒꯦ?" ꯂꯤꯛꯂꯥꯅ, "ꯀꯩꯁꯨ ꯇꯧꯗꯤꯌꯦ꯫" ꯂꯝꯖꯤꯡꯕꯤꯅ, "ꯏꯅꯝꯃ, ꯀꯩꯗꯧꯔꯒꯦꯕ? ꯑꯗꯨꯛ ꯊꯤꯅ ꯃꯪꯉꯤꯗꯨꯕꯨ ꯀꯥꯡꯍꯧ ꯀꯥꯔꯦꯒ ꯈꯪꯗ ꯃꯈꯩ?" ꯂꯤꯛꯂꯥꯅ, "ꯊꯣꯏ꯫" ꯂꯝꯖꯤꯡꯕꯤꯅ, "ꯀꯩꯗꯧꯔꯒꯦ?" ꯂꯤꯛꯂꯥꯅ, "ꯑꯩ ꯋꯥꯈꯜ ꯑꯃꯗ ꯇꯥꯎꯔꯨꯔꯦ꯫" ꯂꯝꯖꯤꯡꯕꯤ ꯉꯛꯅ ꯃꯅꯝꯃꯗ ꯌꯦꯡꯂꯛꯏ꯫ "ꯀꯩ ꯋꯥꯈꯜꯗ ꯏꯅꯝꯃꯗꯤ?" ꯂꯤꯛꯂꯥꯅ, "ꯐꯔꯦꯁꯦ, ꯀꯣꯟꯅ ꯍꯥꯏꯔꯒꯦ꯫ ꯀꯥꯡꯍꯧꯁꯦ ꯀꯃꯥꯏꯅ ꯇꯧꯁꯤꯒꯦ? ꯑꯃꯨꯛ ꯅꯧꯅ ꯉꯧꯁꯤꯔꯕ?" ꯂꯝꯖꯤꯡꯕꯤꯅ, "ꯎꯁ, ꯏꯅꯝꯃꯁꯤꯗꯤ꯫ ꯑꯗꯨꯝ ꯉꯧꯔꯁꯤ꯫ ꯍꯣꯔꯦꯟ ꯑꯀꯥꯕꯗꯨ ꯍꯨꯟꯗꯣꯛꯈ꯭ꯔꯁꯤ꯫ ꯀꯥ ꯍꯦꯟꯅ ꯀꯥꯕꯗꯤ ꯅꯠꯇꯦꯗꯅ꯫" "ꯍꯣꯏ, ꯑꯗꯨꯃꯥꯏꯅ ꯇꯧꯔꯁꯤ꯫ ꯑꯗꯣ ꯅꯪ ꯄꯨꯡ ꯀꯌꯥꯗ ꯆꯠꯇꯣꯏꯅꯣ?" "ꯏꯅꯝꯃ, ꯆꯥꯛ ꯆꯥꯕꯒ ꯑꯗꯨꯝ ꯆꯠꯂꯒꯦ꯫" "ꯐꯔꯦ, ꯐꯔꯦ꯫ ꯑꯗꯨꯗꯤ ꯏꯅꯝꯃ ꯆꯥꯛꯁꯦ ꯂꯣꯏꯁꯤꯜꯂꯛꯑꯒꯦꯀꯣ꯫ ꯅꯪꯁꯨ ꯀꯩ ꯀꯩꯅꯣ ꯑꯋꯥꯠ ꯑꯄꯥ ꯌꯦꯡꯖꯔꯨꯔꯣ ꯆꯠꯂꯣ꯫" ꯂꯝꯖꯤꯡꯕꯤꯅ, "ꯍꯣꯏ꯫" ꯑꯁꯨꯝꯅ ꯆꯥꯛ ꯏꯁꯤꯡ ꯆꯥꯕ ꯇꯣꯛꯂꯗꯨꯅ ꯂꯝꯖꯤꯡꯕꯤ ꯃꯍꯥꯛꯀꯤ ꯀꯥꯗ ꯀꯦꯔꯤ꯫ ꯀꯦꯔꯕꯁꯨ ꯀꯥ ꯍꯦꯟꯅ ꯀꯦꯕꯗꯤ ꯑꯣꯏꯗꯦ, ꯆꯝꯇꯛꯅ ꯀꯦꯖꯩ꯫ ꯐꯤꯔꯣꯜ ꯁꯦꯠ ꯆꯥꯕꯗ ꯀꯥ ꯍꯦꯟꯅ ꯐꯦꯁꯟ ꯌꯥꯎꯕ ꯁꯦꯠꯇꯦ꯫ ꯆꯝꯅ ꯂꯩꯇꯦꯡꯕ ꯐꯤꯖꯣꯜꯅ ꯑꯌꯥꯝꯕ ꯁꯤꯖꯤꯟꯅꯩ꯫ ꯑꯗꯨꯅꯁꯨ ꯍꯦꯟꯅ ꯄꯛꯆꯩ ꯃꯉꯣꯟꯗꯗꯤ꯫ ꯇꯁꯦꯡꯅ ꯃꯍꯥꯛ ꯏꯆꯨ ꯈꯪꯕꯤꯅꯤ꯫ ꯀꯦꯔꯕꯁꯨ ꯃꯇꯥꯡ ꯃꯇꯝ ꯆꯥꯅ ꯀꯦꯖꯩ꯫ ꯀꯣꯂꯦꯖ ꯆꯠꯄꯗ, ꯃꯃꯥꯟꯅꯕꯤ ꯄꯨꯟꯕꯗ ꯀꯥ ꯍꯦꯟꯅ ꯐꯦꯁꯟ ꯌꯥꯎꯕ ꯁꯦꯠ ꯆꯥꯗꯦ꯫ ꯁ꯭ꯄꯦꯁꯦꯜ ꯑꯣꯀꯦꯁꯟ, ꯂꯨꯍꯣꯡꯕꯒꯨꯝꯕ ꯂꯥꯛꯄꯗ ꯃꯩꯇꯩ ꯅꯨꯄꯤ ꯑꯃ ꯑꯣꯏꯕꯒꯤ ꯆꯞ ꯆꯥꯕ ꯄꯥꯎꯈꯨꯝ ꯑꯣꯏꯅ ꯃꯍꯥꯛ ꯅꯤꯡꯊꯤꯖꯅ ꯃꯌꯦꯛ ꯁꯨꯅ ꯍꯠꯂꯕ ꯐꯤꯔꯣꯜꯅ ꯂꯩꯇꯦꯡꯖꯩ꯫ ꯃꯤ ꯑꯃꯒꯤ ꯄꯨꯛꯅꯤꯡ ꯋꯥꯈꯜ ꯑꯁꯤ ꯃꯤꯗꯨꯒꯤ ꯐꯤꯖꯦꯠ ꯆꯥꯛꯆꯥꯗꯒꯤ ꯈꯔ ꯃꯈꯩꯗꯤ ꯑꯗꯨꯝ ꯈꯪꯏ ꯍꯥꯏꯅꯕꯗꯨꯅꯤ꯫ ꯂꯝꯖꯤꯡꯕꯤ ꯃꯍꯥꯛꯅ ꯁꯦꯠ ꯆꯥꯔꯨꯕ ꯐꯤꯔꯣꯜ ꯑꯗꯨꯃꯛꯅ ꯃꯍꯥꯛꯀꯤ ꯁꯥꯖꯠ, ꯄꯨꯛꯅꯤꯡ ꯈꯔ ꯃꯈꯩꯗꯤ ꯑꯗꯨꯃꯛ ꯎꯕ ꯐꯪꯏ꯫ ꯃꯍꯥꯛꯀꯤ ꯅꯨꯄꯤ ꯑꯃ ꯑꯣꯏꯕꯒꯤ ꯏꯖꯠꯄꯨ ꯑꯁꯨꯛꯀꯤ ꯃꯇꯤꯛ ꯏꯀꯥꯏ ꯈꯨꯝꯅꯖꯩ꯫ ꯏꯖꯠꯄꯨ ꯌꯥꯝꯅ ꯂꯨꯅ ꯇꯧꯖꯕꯤꯅꯤ꯫ ꯑꯗꯨꯒ ꯃꯍꯥꯛ ꯁꯦꯜ ꯄꯥꯏꯕ ꯏꯃꯨꯡꯒꯤ ꯃꯆꯥꯅꯤ ꯍꯥꯏꯗꯨꯅ ꯉꯛꯆꯥꯎ ꯊꯦꯛꯄ ꯑꯆꯥꯎꯔꯝ ꯀꯥꯕꯒꯤ ꯅꯥꯄꯜ ꯃꯍꯥꯛꯀꯤ ꯃꯁꯥꯗ ꯎꯗꯦ꯫ ꯃꯤꯄꯨꯝ ꯈꯨꯗꯤꯡꯃꯛꯄꯨ ꯆꯝꯅ ꯑꯗꯨꯃꯛ ꯂꯣꯏꯅꯖꯩ꯫ ꯃꯉꯣꯟꯗ ꯁꯦꯜꯗꯒꯤ ꯊꯃꯣꯏ ꯁꯦꯡꯕ ꯍꯥꯏꯕꯁꯤꯅ ꯍꯦꯟꯅ ꯂꯨꯝꯅ ꯂꯧꯖꯩ꯫ ꯉꯁꯤꯁꯨ ꯃꯍꯧꯁꯥꯒꯨꯝ ꯃꯍꯥꯛ ꯀꯦꯕ ꯂꯣꯏꯔꯒ ꯃꯅꯝꯃꯒꯤ ꯀꯥꯗ ꯆꯪꯉꯛꯏ꯫ ꯂꯝꯖꯤꯡꯕꯤꯅ, "ꯏꯅꯝꯃ, ꯏꯅꯝꯃ!" "ꯊꯣꯏ, ꯆꯪꯉꯛꯑꯣ!" "ꯏꯅꯝꯃ, ꯇꯥꯃꯣꯅ ꯄꯩꯁꯥ ꯄꯤꯔꯝꯕ꯭ꯔꯣ?" "ꯍꯣꯏ, ꯄꯤꯔꯝꯃꯤ, ꯄꯤꯔꯝꯃꯤ꯫" "ꯏꯅꯝꯃ, ꯑꯩꯁꯤ ꯐꯖꯔꯕ ꯌꯦꯡꯉꯨ꯫ ꯅꯍꯥꯟ ꯏꯅꯝꯃꯅ ꯂꯩꯕꯤꯕ ꯐꯨꯔꯤꯠꯇꯨꯅꯤ꯫ ꯄꯛꯄ꯭ꯔꯥ ꯌꯦꯡꯉꯣꯕ꯫" ꯂꯤꯛꯂꯥ ꯃꯆꯜꯒꯤ ꯑꯉꯥꯡ ꯃꯆꯥ ꯃꯥꯟꯕ ꯃꯑꯣꯡꯗꯨꯗ ꯍꯥꯏꯐꯦꯠ ꯅꯣꯛꯆꯩ꯫ ꯑꯗꯨꯒ ꯇꯞꯅ ꯍꯥꯏꯔꯛꯏ, "ꯐꯖꯩ, ꯄꯛꯆꯩ꯫ ꯏꯆꯜꯅꯕꯨ ꯁꯦꯠ ꯆꯥꯔꯗꯤ ꯏꯐꯗ ꯐꯖꯩ, ꯏꯄꯛꯇ ꯄꯛꯆꯩ꯫" ꯂꯝꯖꯤꯡꯕꯤ ꯃꯅꯝꯃꯒꯤ ꯋꯥꯗꯨ ꯇꯥꯕꯗ ꯍꯥꯏꯐꯦꯠ ꯃꯣꯃꯣꯟ ꯅꯣꯛꯆꯩ꯫ ꯂꯤꯛꯂꯥꯁꯨ ꯎꯄꯨꯗꯒꯤ ꯄꯩꯁꯥ ꯂꯧꯊꯣꯛꯅꯕ ꯍꯣꯠꯅꯔꯤ꯫ ꯂꯝꯖꯤꯡꯕꯤꯅ, "ꯏꯅꯝꯃ, ꯅꯪ ꯀꯣꯂꯦꯖ ꯆꯠꯇꯣꯏꯔꯣ?" ꯂꯤꯛꯂꯥꯅ, "ꯆꯠꯂꯔꯣꯏꯌꯦ, ꯀ꯭ꯂꯥꯁ ꯂꯣꯏꯔꯦ꯫ ꯑꯦꯛꯖꯥꯝꯁꯨ ꯅꯛꯁꯤꯜꯂꯛꯂꯕꯅꯤꯅ ꯁꯥꯇ꯭ꯔ ꯑꯃꯠꯇ ꯀꯥꯟꯅꯗ꯭ꯔꯦ꯫ ꯁꯦ ꯁꯦ, 5000ꯅꯤ, ꯐꯖꯅ ꯍꯩꯅ ꯁꯤꯖꯤꯟꯅꯧꯀꯣ꯫" ꯂꯝꯖꯤꯡꯕꯤꯅ, "ꯍꯣꯏ ꯏꯅꯝꯃ, ꯑꯩ ꯆꯠꯂꯦꯀꯣ꯫" ꯂꯤꯛꯂꯥꯅ, "ꯒꯥꯔꯤꯒꯗꯣ ꯌꯦꯡꯉ ꯌꯦꯡꯉꯒ ꯐꯖꯅ ꯊꯧꯀꯣ꯫" ꯂꯝꯖꯤꯡꯕꯤꯅ, "ꯑꯣꯇꯣꯗ ꯆꯠꯇꯣꯏꯅꯦ, ꯕꯖꯥꯔ ꯃꯅꯨꯡꯗ ꯒꯥꯔꯤ ꯄꯨꯕ ꯇꯜꯂꯦꯕ꯫" "ꯍꯣꯏ ꯍꯣꯏ, ꯆꯠꯂꯣ ꯆꯠꯂꯣ꯫" ꯑꯁꯨꯝꯅ ꯂꯝꯖꯤꯡꯕꯤ ꯆꯠꯈ꯭ꯔꯕ ꯃꯇꯨꯡ ꯂꯤꯛꯂꯥ ꯃꯍꯥꯛꯀꯤ ꯐꯃꯨꯡꯗ ꯇꯞꯅ ꯍꯤꯞꯊꯔꯛꯏ꯫ ꯃꯤ ꯂꯥꯡꯉꯤꯉꯩꯒꯤ ꯃꯇꯝꯗ ꯑꯗꯨꯛ ꯀꯥꯎꯈ꯭ꯔꯕꯁꯨ, ꯃꯇꯣꯝꯇ ꯂꯩꯕ ꯑꯆꯤꯛꯄ ꯃꯇꯝ ꯑꯗꯨꯗ ꯃꯍꯥꯛꯀꯤ ꯍꯧꯈ꯭ꯔꯕ ꯄꯨꯟꯁꯤꯕꯨ ꯅꯤꯡꯁꯤꯡꯂꯛꯀꯅꯨ ꯍꯥꯏꯕ ꯌꯥꯗꯦ꯫ ꯋꯥꯈꯜ ꯈꯟꯅ ꯈꯟꯅ ꯂꯤꯛꯂꯥ ꯇꯨꯝꯊꯈꯤ꯫ "ꯏꯃꯥ, ꯑꯩ ꯃꯥꯕꯨ ꯅꯨꯡꯁꯤꯌꯦ꯫ ꯑꯩ ꯃꯥꯒ ꯀꯥꯏꯅꯕ ꯉꯝꯃꯣꯏꯌꯦ꯫ ꯃꯍꯥꯛ ꯅꯠꯇꯅ ꯑꯩ ꯀꯅꯥꯝꯇꯕꯨ ꯅꯨꯡꯁꯤꯕ ꯉꯝꯂꯣꯏꯌꯦ꯫" "ꯍꯩ, ꯇꯥꯅꯤꯡꯗꯦ꯫ ꯅꯄꯥ ꯇꯥꯔꯗꯤ ꯅꯪ ꯑꯐꯕ ꯑꯣꯏꯔꯣꯏ꯫" "ꯏꯃꯥ, ꯑꯩꯁꯦ ꯑꯉꯥꯡ ꯅꯠꯇ꯭ꯔꯕꯅꯦ꯫ ꯏꯁꯥꯒꯤ ꯑꯣꯏꯕ ꯐꯤꯔꯦꯞ ꯂꯧꯕ ꯉꯝꯂꯕꯅꯦ꯫ ꯑꯩꯒꯤ ꯄꯨꯟꯁꯤꯒꯤ ꯂꯩꯃꯤꯟꯅꯒꯗꯧꯔꯤꯕ ꯅꯨꯄꯥ ꯈꯟꯕꯗ ꯏꯃꯥ ꯍꯣꯏꯅ ꯑꯁꯨꯛ ꯌꯥꯝꯅ ꯌꯦꯠꯂꯤꯕꯁꯤ ꯀꯔꯤꯒꯤꯅꯣ?" "ꯅꯪꯒꯤ ꯐꯤꯔꯦꯞꯇꯣ ꯅꯄꯥꯅ ꯌꯥꯗꯦꯅꯦ, ꯑꯩꯅ ꯌꯥꯗꯦ꯫ ꯅꯪꯒꯤ ꯐꯠꯇꯅꯕ ꯑꯩꯈꯣꯏꯅ ꯁꯤꯟꯗꯧ ꯅꯠꯇꯦ꯫ ꯅꯨꯄꯥ ꯃꯆꯥꯗꯣ ꯌꯥꯝꯅ ꯐꯩ꯫ ꯅꯪꯕꯨꯁꯨ ꯃꯥꯅ ꯌꯥꯝꯅ ꯈꯟꯖꯩ꯫ ꯑꯗꯨꯅꯅꯤ ꯅꯄꯥꯅ ꯂꯨꯍꯣꯡꯕꯁꯦ ꯌꯥꯈ꯭ꯔꯤꯕꯁꯦ꯫ ꯑꯩꯈꯣꯏꯕꯨ ꯆꯣꯞꯍꯟꯒꯦ ꯈꯟꯒꯅꯨ꯫" "ꯏꯃꯥ, ꯏꯃꯥ, ꯑꯩꯒꯤ ꯋꯥꯁꯦ ꯑꯃꯨꯛꯇꯗꯤ ꯇꯥꯕꯤꯌꯨ, ꯀꯩꯗꯧꯕꯒꯦ? ꯏꯃꯥ!" ꯂꯤꯛꯂꯥ ꯇꯥꯏꯕꯪꯗꯁꯨ ꯃꯈꯣꯜ ꯊꯣꯛꯅ ꯀꯧꯔꯛꯏ꯫ ꯃꯍꯥꯛ ꯃꯃꯤꯠ ꯈꯪꯁꯤꯡ ꯁꯤꯡꯏ꯫ ꯑꯗꯨꯒ ꯃꯇꯣꯝꯇ ꯁꯣꯜꯂꯛꯏ, "ꯀꯔꯤꯅꯣ ꯅꯨꯡꯊꯤꯜꯁꯤꯗ ꯑꯩꯅ ꯃꯪꯉꯨꯔꯤꯕ ꯃꯪꯁꯤꯕꯣ?" ꯂꯤꯛꯂꯥ ꯃꯃꯥꯏ ꯃꯃꯤꯠꯇꯨ ꯁꯠ ꯁꯠ ꯅꯥꯟꯊꯖꯩ꯫ "ꯏꯇꯩꯃ! ꯏꯇꯩꯃ! ꯍꯣ, ꯏꯇꯩꯃ ꯂꯩꯇꯕ꯭ꯔꯣ?" ꯂꯤꯛꯂꯥ ꯀꯅꯥꯅꯣꯝꯃ ꯀꯧꯕ ꯃꯥꯜꯂꯤ ꯍꯥꯏꯗꯨꯅ ꯃꯄꯥꯟꯗ ꯊꯣꯔꯛꯏ꯫ "ꯍꯩꯃꯥ, ꯉꯝꯕ, ꯅꯪ ꯂꯥꯛꯏꯔꯥ?" ꯉꯝꯕꯅ, "ꯑꯧ ꯏꯇꯩꯃ, ꯇꯥꯃꯣꯅ ꯄꯣꯠꯁꯤ ꯄꯤꯔꯨꯁꯣꯅ ꯂꯥꯛꯄꯅꯤ꯫" ꯂꯤꯛꯂꯥꯅ, "ꯂꯥꯛꯑꯣ, ꯂꯥꯛꯑꯣ, ꯏꯃꯨꯡꯗ ꯆꯪꯉꯛꯑꯣ, ꯐꯝꯃꯨ ꯂꯥꯛꯑꯣ, ꯆꯥꯒ ꯊꯛꯈꯤꯁꯤ, ꯏꯇꯩꯃ ꯆꯥ ꯂꯣꯜꯂꯛꯀꯦ꯫" ꯉꯝꯕꯅ, "ꯏꯇꯩꯃ, ꯌꯥꯔꯅꯤꯌꯦ, ꯇꯥꯃꯣꯅ ꯁꯤ ꯄꯤꯔꯛꯄꯅꯦꯕ, ꯑꯩ ꯆꯠꯂꯒꯦ, ꯃꯄꯥꯟꯗ ꯏꯃꯥꯟꯅꯕ ꯑꯃꯁꯨ ꯌꯥꯎꯍꯧꯔꯤ꯫" ꯂꯤꯛꯂꯥꯅ, "ꯐꯔꯦ, ꯐꯔꯦ, ꯑꯗꯨꯗꯤ ꯆꯠꯂꯣ, ꯆꯠꯂꯣ꯫" ꯉꯝꯕ ꯊꯣꯛꯈ꯭ꯔꯕ ꯃꯇꯨꯡ ꯂꯤꯛꯂꯥ ꯏꯃꯨꯡꯗ ꯆꯪꯒꯦ ꯇꯧꯏ꯫ ꯃꯅꯦꯝ ꯔꯥꯙꯦꯁꯨ ꯃꯤ ꯂꯥꯛꯄ ꯃꯥꯜꯂꯤ ꯍꯥꯏꯗꯨꯅ ꯊꯣꯔꯛꯄꯒ ꯇꯥꯟ ꯆꯥꯟꯅꯔꯦ꯫ ꯔꯥꯙꯦꯅ, "ꯏꯕꯦꯝꯃ, ꯀꯅꯥꯅꯣ ꯂꯥꯛꯑꯝꯃꯤꯗꯨꯕꯣ?" ꯂꯤꯛꯂꯥꯅ, "ꯏꯃꯥ, ꯉꯝꯕꯅꯤ, ꯇꯥꯃꯣꯅ ꯄꯣꯠꯁꯤꯡꯁꯦ ꯄꯤꯔꯨꯁꯣꯅ ꯂꯥꯛꯏꯅꯦ꯫" ꯔꯥꯙꯦꯅ, "ꯍꯩꯃꯥ, ꯀꯔꯤꯅꯣꯅꯦ ꯃꯥꯅ ꯄꯤꯔꯛꯏꯗꯨꯕꯣ? ꯍꯣꯔꯦꯟ ꯃꯥ ꯑꯗꯨꯝ ꯄꯨꯔꯛꯑꯁꯨ ꯌꯥꯕꯗꯨꯗ ꯑꯉꯥꯡ ꯑꯃꯨꯛ ꯊꯥꯔꯛꯏꯁꯤꯕꯣ? ꯑꯣꯟꯊꯣꯛꯄꯅꯤꯗ ꯃꯁꯤ ꯑꯉꯥꯡꯁꯦ꯫" ꯂꯤꯛꯂꯥꯅ, "ꯈꯪꯗꯦ ꯏꯃꯥ, ꯑꯆꯥ ꯑꯊꯛ ꯃꯥꯜꯂꯤ꯫" ꯔꯥꯙꯦꯅ, "ꯑꯣ, ꯐꯔꯦ ꯐꯔꯦ, ꯄꯨꯁꯤꯜꯂꯣ ꯄꯨꯁꯤꯜꯂꯣ, ꯅꯊꯧ ꯇꯧꯖꯔꯨꯔꯣ꯫" ꯂꯤꯛꯂꯥꯁꯨ ꯏꯃꯨꯡꯗ ꯆꯪꯈ꯭ꯔꯦ꯫ ꯔꯥꯙꯦꯗꯤ ꯃꯥꯡꯒꯣꯟꯗ ꯐꯝꯗꯨꯅ ꯂꯩꯍꯧꯔꯤ꯫ ꯁꯣꯝꯗꯅ ꯂꯝꯖꯤꯡꯕꯤ ꯄ꯭ꯔꯤꯌꯥꯒ ꯂꯣꯏꯅꯅ ꯕꯖꯥꯔꯗ ꯂꯥꯛꯏ꯫ ꯃꯈꯜ ꯃꯊꯦꯜ ꯀꯌꯥꯒꯤ ꯐꯤꯔꯣꯜ ꯂꯩꯕ ꯂꯣꯏꯔꯗꯨꯅ ꯑꯅꯤꯗꯨ ꯑꯣꯇꯣ ꯄꯥꯔꯀꯤꯡ ꯂꯣꯝꯗ ꯋꯥꯔꯤ ꯁꯥꯟꯅꯗꯨꯅ ꯂꯥꯛꯏ꯫ ꯄ꯭ꯔꯤꯌꯥꯅ, "ꯂꯝꯖꯤꯡ, ꯅꯪꯒꯤ ꯐꯤꯔꯣꯜ ꯈꯨꯌꯥꯝꯁꯤꯗꯤ!" ꯂꯝꯖꯤꯡꯕꯤꯅ, "ꯑꯁ, ꯌꯥꯝꯗꯦꯍꯦ, ꯌꯨꯝꯗ ꯂꯩꯕꯗ ꯁꯦꯠꯅꯕꯅꯤ ꯁꯤꯗꯤ꯫" ꯄ꯭ꯔꯤꯌꯥꯅ, "ꯅꯪꯒꯤ ꯌꯨꯝꯗ ꯂꯩꯕꯗ ꯁꯦꯠꯅꯕ ꯀꯥꯏꯅ ꯊꯑꯣꯏꯅ ꯂꯩ꯫ ꯑꯩꯗꯤ ꯆꯠꯊꯣꯛꯄꯗ ꯁꯦꯠꯅꯔꯝꯕꯗꯣ ꯃꯜꯂꯛꯑꯀꯥꯟꯗ ꯌꯨꯝꯗ ꯂꯩꯕꯗ ꯑꯣꯏꯅ ꯑꯣꯟꯊꯣꯛꯏꯅꯤ꯫" ꯂꯝꯖꯤꯡꯕꯤꯅ, "ꯌꯥꯔꯦꯍꯦ, ꯂꯥꯛꯑꯣ, ꯑꯣꯇꯣ ꯑꯁꯤꯗ ꯂꯩꯔꯦ꯫" ꯑꯅꯤꯗꯨ ꯑꯣꯇꯣ ꯀꯥꯈꯠꯂꯗꯨꯅ ꯃꯌꯨꯝ ꯃꯥꯏꯀꯩ ꯄꯥꯡꯂꯛꯏ꯫ ꯁꯨꯝ ꯂꯥꯛꯄꯅ ꯌꯥꯎꯔꯛꯄ ꯃꯤ ꯃꯈꯩꯁꯨ ꯀꯨꯝꯅꯍꯧꯗꯨꯅ ꯂꯝꯖꯤꯡꯕꯤ ꯄ꯭ꯔꯤꯌꯥ ꯈꯛꯇ ꯉꯥꯏꯍꯧꯔꯦ꯫ ꯈꯔ ꯁꯨꯝ ꯊꯧꯔꯛꯑꯒ ꯑꯣꯇꯣꯗꯨ ꯁ꯭ꯇꯥꯔꯠ ꯃꯨꯠꯈꯤꯔꯝꯃꯤ꯫ ꯑꯣꯇꯣ ꯗ꯭ꯔꯥꯏꯚꯔꯗꯨꯅ ꯁ꯭ꯇꯥꯔꯠ ꯍꯧꯅꯕ ꯍꯥꯏꯗꯨꯅ ꯀꯟꯅ ꯍꯣꯠꯅꯔꯤ, ꯑꯗꯨꯕꯨ ꯎꯄꯥꯏ ꯂꯩꯔꯝꯗꯦ꯫ ꯄ꯭ꯔꯤꯌꯥꯅ, "ꯑꯁ, ꯀꯩꯅꯣ ꯗꯥꯎꯁꯤꯕꯣ? ꯌꯨꯝ ꯌꯧꯅꯤꯡꯉꯀꯥꯟꯁꯤꯗ ꯑꯣꯇꯣ ꯑꯄꯠꯄꯁꯤꯗ ꯍꯦꯛ ꯇꯥꯏꯍꯦ꯫" ꯂꯝꯖꯤꯡꯕꯤꯅ, "ꯍꯩ, ꯑꯗꯨꯃꯥꯏꯅ ꯍꯥꯏꯅꯨꯍꯦ, ꯃꯤ ꯅꯨꯡꯉꯥꯏꯔꯝꯃꯣꯏꯌꯦ, ꯌꯥꯗꯗꯅꯕꯨ ꯇꯧꯔꯤꯕꯅꯤ꯫" ꯄ꯭ꯔꯤꯌꯥꯅ, ꯏꯕꯦꯝꯃ ꯄ꯭ꯔꯦꯝꯔꯥꯅꯤ, ꯁꯨꯝ ꯍꯥꯏꯕꯅꯤꯀꯣ ꯑꯩꯒꯤꯁꯦ, ꯃꯤꯅꯨꯡꯁꯤꯅ ꯍꯥꯟꯅ ꯍꯦꯛꯇ ꯃꯥꯡ ꯊꯥꯏꯌꯦꯕ, ꯏꯕꯦꯝꯃ ꯅꯪꯁꯦ꯫" ꯂꯝꯖꯤꯡꯕꯤꯅ, "ꯄ꯭ꯔꯤꯌꯥ, ꯅꯪ ꯁꯤꯗꯤꯕ, ꯇꯨꯃꯤꯟꯅ ꯂꯩꯔꯣ, ꯀꯩꯗꯧꯔꯒꯦ?" ꯑꯅꯤꯗꯨꯒꯤ ꯋꯥꯔꯤꯗꯨꯗ ꯗ꯭ꯔꯥꯏꯚꯔꯗꯨꯁꯨ ꯇꯥꯗꯕ ꯅꯠꯇꯦ꯫ ꯃꯥꯁꯨ ꯌꯥꯒꯗ꯭ꯔꯥ ꯈꯟꯅ ꯀꯟꯅ ꯍꯣꯠꯅꯖꯔꯤꯕꯅꯤ꯫ ꯑꯗꯨꯕꯨ ꯎꯄꯥꯏ ꯂꯩꯃꯟꯗꯕꯗꯒꯤ ꯇꯞꯅ ꯍꯥꯏꯔꯛꯏ꯫ ꯃꯆꯤꯟꯗ ꯎꯞꯂꯤꯕ ꯃꯥꯛꯁ ꯑꯗꯨꯁꯨ ꯃꯍꯥꯛ ꯂꯧꯊꯣꯛꯇꯦ꯫ "ꯏꯆꯟ, ꯋꯥꯔꯧꯕꯤꯕ ꯌꯥꯗꯦ꯫ ꯁꯤꯗꯒꯤ ꯑꯔꯥꯛꯄ ꯒꯥꯔꯤ ꯑꯃꯗ ꯐꯥꯔꯒ ꯆꯠꯄꯤꯔꯣ꯫" ꯂꯝꯖꯤꯡꯕꯤ, ꯄ꯭ꯔꯤꯌꯥ ꯇꯟꯗꯦ ꯃꯥꯟꯗꯦ ꯑꯣꯇꯣꯗꯨꯗꯒꯤ ꯀꯨꯝꯊꯔꯛꯏ꯫ ꯑꯗꯨꯒ ꯚꯔꯥ ꯄꯤꯒꯦ ꯍꯥꯏꯗꯨꯅ ꯕꯦꯒꯇꯒꯤ ꯄꯩꯁꯥꯗꯨ ꯂꯧꯊꯣꯛꯅꯕ ꯍꯣꯠꯅꯔꯤ꯫ ꯇꯥꯟꯖꯥ ꯑꯗꯨꯗ ꯗ꯭ꯔꯥꯏꯚꯔꯗꯨꯒꯤ ꯐꯣꯟꯗꯨ ꯈꯤꯡꯂꯛꯏ꯫ ꯗ꯭ꯔꯥꯏꯚꯔꯗꯨꯅ, "ꯍꯦꯜꯂꯣ, ꯏꯇꯥꯎ, ꯅꯪ ꯐꯣꯟ ꯇꯧꯔꯛꯄ ꯌꯥꯝ ꯐꯔꯦꯍꯦ꯫ ꯑꯩ ꯀꯛꯋꯥꯗ ꯒꯥꯔꯤ ꯌꯥꯗꯗꯅ ꯂꯩꯔꯦ꯫ ꯑꯝꯇ ꯂꯥꯛꯄꯤꯒꯦꯔꯥ? ꯑꯣ, ꯌꯥꯝ ꯅꯨꯡꯉꯥꯏꯔꯦ꯫ ꯊꯝꯃꯦ, ꯊꯝꯃꯦ ꯑꯗꯨꯗꯤ꯫" ꯐꯣꯟ ꯊꯝꯈ꯭ꯔꯕ ꯃꯇꯨꯡ ꯗ꯭ꯔꯥꯏꯚꯔꯗꯨꯅ ꯃꯃꯥꯏ ꯑꯣꯟꯊꯣꯔꯛꯄꯗ ꯂꯝꯖꯤꯡꯕꯤꯅ ꯚꯔꯥ ꯄꯤꯔꯛꯄꯗꯨꯒ ꯍꯦꯛ ꯃꯤꯆꯥꯟꯅꯔꯨꯔꯦ꯫ ꯐꯣꯟ ꯋꯥꯔꯤ ꯁꯥꯟꯅꯔꯝꯕ ꯃꯇꯝꯗꯨꯗ ꯎꯞꯂꯝꯂꯤꯕ ꯃꯥꯛꯁ ꯑꯗꯨ ꯂꯧꯊꯣꯛꯈ꯭ꯔꯕꯅꯤ꯫ ꯑꯅꯤꯗꯨ ꯉꯥꯏꯍꯥꯛ ꯃꯤꯠꯐꯝ ꯍꯣꯡꯅꯗꯦ꯫ ꯑꯉꯛꯄꯅ ꯊꯜꯂꯕ ꯃꯤꯠꯌꯦꯡꯅꯤ꯫ ꯏꯀꯥꯏꯕꯁꯨ ꯐꯥꯎꯔꯛꯂꯝꯃꯤ꯫ ꯗ꯭ꯔꯥꯏꯚꯔ ꯑꯗꯨ ꯑꯇꯩ ꯀꯅꯥꯁꯨ ꯑꯣꯏꯔꯝꯗ꯭ꯔꯦ, ꯁꯤꯜꯍꯩꯕꯅꯤ꯫ ꯃꯍꯥꯛ ꯂꯝꯖꯤꯡꯕꯤꯅ ꯍꯥꯏꯔꯝꯕ ꯋꯥꯍꯩꯁꯤꯡꯗꯨ ꯅꯤꯡꯁꯤꯡꯂꯛꯇꯨꯅ ꯍꯦꯟꯅ ꯑꯗꯨꯝ ꯏꯀꯥꯏꯕ ꯐꯥꯎꯔꯛꯂꯦ꯫ ꯑꯗꯨꯕꯨ ꯃꯍꯥꯛ ꯏꯀꯥꯏꯕꯗꯨ ꯐꯥꯖꯤꯟꯗꯨꯅ ꯇꯞꯅ ꯍꯥꯏꯔꯛꯏ, "ꯚꯔꯥꯗꯣ ꯌꯥꯖꯔꯦ꯫" ꯂꯝꯖꯤꯡꯕꯤ ꯁꯤꯜꯍꯩꯕꯒꯤ ꯋꯥꯗꯨꯗ ꯒ꯭ꯌꯥꯟ ꯇꯥꯔꯛꯏ꯫ "ꯍꯥ? ꯅꯠꯇꯦ, ꯅꯠꯇꯦ, ꯁꯤ ꯂꯧꯁꯤꯟꯕꯤꯔꯣ꯫" ꯁꯤꯜꯍꯩꯕꯅ, "ꯌꯥꯖꯔꯅꯤꯌꯦ꯫" ꯂꯝꯖꯤꯡꯕꯤꯅ ꯑꯃꯨꯛ ꯈꯨꯝꯂꯛꯏ, "ꯁꯣꯝꯅ ꯂꯥꯟꯅ ꯂꯧꯕꯤꯔꯕ ꯃꯥꯜꯂꯤ꯫ ꯅꯍꯥꯟꯒꯤꯗꯣ ꯑꯩꯁꯨ ꯑꯝꯇ꯫" ꯋꯥ ꯍꯥꯏꯕ ꯅꯪꯗ꯭ꯔꯤꯉꯩ ꯄ꯭ꯔꯤꯌꯥꯅ ꯂꯥꯛꯇꯅ ꯀꯧꯔꯛꯏ, "ꯀꯩꯗꯧꯔꯒꯦ? ꯄꯩꯁꯥꯗꯨ ꯄꯤꯔꯝꯃꯣ, ꯂꯥꯛꯑꯣ, ꯒꯥꯔꯤ ꯈꯥꯝꯃꯦ꯫" ꯂꯝꯖꯤꯡꯕꯤꯁꯨ ꯋꯥ ꯃꯈꯥ ꯇꯥꯕ ꯉꯝꯗ꯭ꯔꯗꯨꯅ ꯚꯔꯥꯗꯨ ꯂꯪꯁꯤꯜꯂꯝꯃꯒ ꯄ꯭ꯔꯤꯌꯥꯅ ꯈꯥꯝꯂꯤꯕ ꯑꯣꯇꯣ ꯑꯗꯨꯗ ꯀꯥꯈꯠꯇꯨꯅ ꯆꯠꯈ꯭ꯔꯦ꯫ ꯁꯤꯜꯍꯩꯕꯗꯤ ꯍꯟꯖꯤꯟ ꯍꯟꯖꯤꯟ ꯏꯀꯥꯏꯕꯗꯨ ꯌꯧꯔꯦ꯫ ꯌꯨ ꯉꯥꯎꯔꯤꯉꯩꯗ ꯊꯦꯡꯅꯈꯤꯕ ꯏꯀꯥꯏꯕꯒ ꯉꯁꯤꯅ ꯑꯃꯨꯛ ꯑꯣꯇꯣ ꯌꯥꯗ꯭ꯔꯤꯀꯥꯟꯁꯤꯗ ꯊꯦꯡꯅꯕꯒ ꯑꯅꯤꯒꯤ ꯏꯀꯥꯏꯕ ꯄꯨꯟꯁꯤꯜꯂꯗꯨꯅ ꯃꯥ ꯃꯁꯥ ꯃꯊꯟꯇ ꯈꯜꯂꯨ ꯈꯜꯂꯨꯔꯒ ꯍꯦꯟꯅ ꯏꯀꯥꯏꯕ ꯍꯥꯏꯕꯗꯨ ꯑꯣꯏꯔꯦ꯫ ꯃꯀꯣꯛꯇꯨ ꯈꯣꯠꯂꯒ ꯃꯊꯟꯇ ꯃꯨꯔꯨꯝ ꯃꯨꯔꯨꯝ ꯁꯣꯜꯂꯤ꯫ "ꯑꯩꯗꯤꯕꯀꯣ, ꯆꯣꯞꯐꯝꯗꯗ ꯂꯩꯕ ꯑꯣꯏꯅ ꯇꯧꯔꯗꯅ ꯀꯔꯤ ꯗꯥꯎꯅꯣꯕ ꯁꯤꯕꯨ? ꯂꯩꯁꯥꯕꯤ ꯃꯃꯥꯡꯁꯤꯗ ꯍꯟꯖꯤꯟ ꯍꯟꯖꯤꯟ ꯄꯦꯜꯂꯤꯍꯦ ꯑꯋꯣꯏꯕ꯫ ꯑꯗꯨꯁꯨ ꯅꯨꯄꯤ ꯑꯃꯇꯪꯗ꯫" ꯂꯝꯖꯤꯡꯕꯤ ꯃꯌꯨꯝ ꯌꯧꯔꯗꯨꯅ ꯊꯣꯛꯈ꯭ꯔꯤꯕ ꯊꯧꯗꯣꯛꯁꯤꯡꯗꯨ ꯅꯤꯡꯁꯤꯡꯂꯛꯏ꯫ ꯃꯇꯣꯝꯇ ꯈꯜꯂꯤ, "ꯀꯩꯅꯣ, ꯃꯗꯨꯏ ꯅꯨꯄꯥꯗꯨꯕꯨ ꯑꯣꯇꯣ ꯊꯧꯕ ꯑꯣꯏꯔꯖꯥꯠꯂꯣ? ꯅꯍꯥꯟ ꯌꯨ ꯉꯥꯎꯔꯒ ꯂꯩꯔꯝꯕꯗ ꯑꯩꯅ ꯊꯕꯛ ꯁꯨꯔꯒ ꯂꯦꯝꯅ ꯂꯩꯌꯣ ꯀꯥꯏꯅ ꯍꯥꯏꯔꯤꯗꯨꯕꯨ꯫ ꯑꯁ, ꯑꯣꯟꯊꯣꯛꯅ ꯏꯀꯥꯏꯈ꯭ꯔꯦꯗ ꯑꯩꯗꯤ꯫ ꯁꯣꯏꯗ꯭ꯔꯦ ꯑꯣꯇꯣ ꯊꯧꯕ꯫ ꯐꯣꯟꯗ ꯁꯥꯟꯅꯈ꯭ꯔꯤꯕ ꯋꯥꯔꯤꯗꯨꯅ ꯇꯥꯛꯄꯗꯤ ꯃꯥꯅꯤ, ꯃꯥ ꯑꯣꯇꯣ ꯗ꯭ꯔꯥꯏꯚꯔꯅꯤ꯫ ꯃꯣꯏ ꯃꯁꯦꯟ ꯐꯣꯟꯗ ꯑꯗꯨꯝ ꯄꯥꯎ ꯐꯥꯎꯅꯕꯅꯦꯕ꯫ ꯑꯗꯣ ꯃꯥꯁꯨ ꯑꯩꯕꯨ ꯃꯁꯛ ꯈꯪꯕꯗꯤ ꯃꯥꯜꯂꯤ꯫ ꯃꯥꯒꯤ ꯃꯤꯠꯌꯦꯡꯗꯣ ꯌꯥꯗꯦꯕ꯫ ꯑꯃꯕꯨ ꯑꯣꯏꯔꯦ, ꯑꯃꯕꯨ ꯑꯣꯏꯔꯦ, ꯑꯩ ꯅꯍꯥꯟꯒꯤ ꯋꯥꯍꯩꯗꯣ ꯈꯤꯇꯪ ꯀꯟꯈ꯭ꯔꯦ꯫ ꯑꯩ ꯁꯣꯏꯈ꯭ꯔꯦ ꯍꯥꯏꯕ ꯋꯥꯍꯩꯁꯤꯗꯤ ꯍꯥꯏꯗꯅ ꯇꯣꯛꯂꯔꯣꯏ꯫" ꯁꯨꯝ ꯋꯥꯈꯜ ꯇꯧꯗꯨꯅ ꯐꯝꯂꯤꯉꯩ ꯃꯅꯝꯃ ꯂꯤꯛꯂꯥ ꯆꯪꯉꯛꯄꯗꯨ ꯃꯍꯥꯛ ꯎꯍꯧꯗ꯭ꯔꯦ꯫ ꯂꯤꯛꯂꯥꯅ, "ꯊꯣꯏ! ꯊꯣꯏ!" ꯍꯩꯃꯥ, ꯇꯥꯗꯦꯅꯦ ꯁꯤꯗꯤ꯫ "ꯊꯣꯏ!" ꯂꯝꯖꯤꯡꯕꯤ ꯃꯅꯝꯃꯅ ꯇꯤꯈꯠꯇꯅ ꯀꯧꯕꯗꯨꯗ ꯈꯪꯄ꯭ꯔꯦꯛ ꯈꯪꯉꯤ꯫ "ꯍꯥꯎ, ꯍꯥꯎ ꯏꯅꯝꯃ!" ꯂꯤꯛꯂꯥꯅ, "ꯀꯩꯅꯣ ꯑꯃꯨꯛ ꯃꯪꯉꯤꯗꯨꯕꯣ? ꯀꯩꯗꯧꯔꯒꯦ?" ꯂꯝꯖꯤꯡꯕꯤꯅ, "ꯀꯩꯁꯨꯝ ꯇꯧꯗꯦ ꯏꯅꯝꯃ꯫" "ꯑꯣꯏꯗꯕ ꯉꯥꯡꯅꯨꯗ ꯊꯣꯏ꯫" "ꯏꯅꯝꯃ꯫" "ꯍꯥꯏꯌꯨꯅꯦ, ꯍꯥꯏꯌꯨꯅꯦ꯫" "ꯏꯅꯝꯃ, ꯉꯁꯤꯗꯤ ꯊꯋꯥꯏ ꯌꯥꯝ ꯅꯨꯡꯉꯥꯏꯇꯦꯉꯣ꯫" "ꯀꯩꯒꯤꯅꯣ? ꯀꯩꯗꯧꯔꯦ?" ꯂꯤꯛꯂꯥ ꯄꯥꯈꯠꯅ ꯃꯆꯟꯅꯨꯄꯤꯒꯤ ꯃꯅꯥꯛꯇ ꯇꯞꯅ ꯐꯝꯊꯔꯛꯏ꯫ ꯂꯝꯖꯤꯡꯕꯤꯅ, "ꯅꯍꯥꯟ ꯅꯣꯡꯃ ꯅꯨꯄꯥ ꯑꯃ ꯌꯨ ꯉꯥꯎꯔꯒ ꯂꯝꯕꯤꯗ ꯊꯦꯡꯅꯩꯌꯦꯕ꯫ ꯑꯗꯨꯒꯤ ꯑꯩꯅ ꯁꯥꯎꯅꯤꯡꯃꯟꯗꯅ ꯊꯤꯅ ꯆꯩꯊꯠꯂꯝꯕ꯫" "ꯑꯗꯨ ꯀꯩꯗꯧꯔꯕ?" "ꯑꯗꯨꯗꯣ ꯉꯁꯤ ꯑꯃꯨꯛ ꯑꯣꯇꯣ ꯊꯧꯔꯒ ꯂꯝꯕꯤꯗ ꯊꯦꯡꯅꯕꯩ ꯋꯥꯅꯤ꯫" "ꯑꯁ, ꯅꯪ ꯋꯥꯁꯤꯗꯤ ꯑꯩ ꯑꯣꯏꯅ ꯀꯣꯛ ꯉꯥꯎꯔꯦꯗ ꯊꯣꯏ꯫" "ꯏꯅꯝꯃ, ꯅꯪ ꯁꯤꯗꯤꯕ, ꯑꯁꯨꯛ ꯐꯖꯅ ꯍꯥꯏꯔꯝꯃꯛꯇꯗ꯫ ꯑꯃꯨꯛ ꯍꯥꯏꯒꯦꯁꯦ, ꯃꯨꯟꯅ ꯇꯥꯎ꯫" ꯂꯤꯛꯂꯥ ꯂꯝꯖꯤꯡꯕꯤꯒꯤ ꯑꯉꯥꯡ ꯃꯥꯟꯕ ꯃꯑꯣꯡꯗꯨꯗ ꯅꯣꯛꯐꯦꯠ ꯇꯧꯖꯩ꯫ ꯂꯝꯖꯤꯡꯕꯤꯅ, "ꯑꯣ, ꯅꯍꯥꯟꯗꯣ ꯄ꯭ꯔꯤꯌꯥꯒ ꯑꯩꯒꯅꯦ ꯁꯨꯝ ꯆꯠꯄꯗ ꯌꯨ ꯉꯥꯎꯕ ꯅꯨꯄꯥ ꯑꯃ ꯊꯦꯡꯅꯩ ꯍꯥꯏꯕ꯫ ꯂꯝꯕꯤꯗ ꯐꯜꯂꯒ ꯆꯠꯂꯝꯕ ꯑꯩꯁꯨ ꯁꯥꯎꯅꯤꯡꯃꯟꯗꯅ ꯊꯤꯅ ꯆꯩꯔꯝꯕ꯫" ꯂꯤꯛꯂꯥꯅ, "ꯀꯔꯤ ꯍꯥꯏꯅ ꯆꯩꯔꯝꯃꯤꯕ ꯅꯪꯗꯤ?" ꯂꯝꯖꯤꯡꯕꯤꯅ ꯈꯨꯝꯃꯛꯏ, "ꯍꯣ ꯑꯉꯥꯎ, ꯃꯄꯥꯟ ꯊꯣꯛꯀꯅꯨ, ꯂꯦꯝꯅ ꯂꯩꯌꯨ, ꯊꯕꯛ ꯁꯨꯔꯒꯅ ꯑꯩꯅ ꯁꯨꯝ ꯉꯥꯡꯉꯝꯕ꯫ ꯑꯗꯨꯒꯅꯦ, ꯉꯁꯤ ꯑꯣꯇꯣ ꯊꯧꯔꯒ ꯂꯩꯔꯝꯕ꯫ ꯑꯩ ꯏꯀꯥꯏꯕꯅ ꯁꯤꯔꯦꯃꯤ꯫" "ꯀꯩꯁꯨ ꯍꯦꯟꯖꯟꯅ ꯈꯜꯂꯨꯅꯨꯁꯦ, ꯌꯨ ꯉꯥꯎꯔꯤꯉꯩꯗ ꯂꯣꯏ ꯀꯥꯎꯔꯝꯃꯗꯕꯅꯤ꯫" "ꯏꯅꯝꯃ, ꯑꯁꯦꯡꯕꯩ ꯀꯥꯎꯔꯝꯒꯗ꯭ꯔꯥ?" "ꯍꯣꯏ, ꯀꯥꯎꯔꯝꯃꯅꯤꯑꯕ꯫" ꯂꯝꯖꯤꯡꯕꯤ ꯃꯅꯝꯃꯒꯤ ꯋꯥꯗꯨꯗ ꯅꯣꯛꯐꯦꯠ ꯇꯧꯖꯩ꯫ ꯂꯤꯛꯂꯥꯅ, "ꯂꯥꯛꯑꯣ, ꯂꯥꯛꯑꯣ, ꯆꯥ ꯊꯛꯇꯣꯛꯎꯔꯁꯤ꯫" ꯂꯝꯖꯤꯡꯕꯤꯅ, "ꯏꯅꯝꯃ, ꯑꯩꯒꯤ ꯐꯤꯔꯣꯜꯈꯩꯁꯦ ꯉꯁꯤ ꯌꯦꯡꯉꯔꯣꯏ ꯍꯥꯏꯔꯣ?" ꯂꯝꯖꯤꯡꯕꯤꯒꯤ ꯋꯥꯍꯪꯗꯨꯗ ꯂꯤꯛꯂꯥ ꯍꯥꯏꯐꯦꯠ ꯊꯨꯛꯀꯠꯄ ꯐꯥꯎꯏ꯫ ꯊꯨꯛꯀꯠꯐꯝꯁꯨ ꯊꯣꯛꯏ, ꯃꯔꯝꯗꯤ ꯂꯝꯖꯤꯡꯕꯤꯅ ꯀꯔꯤꯒꯨꯝꯕ ꯄꯣꯠ ꯑꯃ ꯂꯩꯔꯛꯄ ꯃꯇꯝꯗ ꯂꯤꯛꯂꯥꯅ ꯍꯔꯥꯎ ꯍꯔꯥꯎ ꯀꯔꯤ ꯂꯩꯔꯛꯄ, ꯀꯌꯥ ꯄꯤꯕ, ꯐꯖꯕ ꯊꯤꯕ ꯑꯗꯨꯝ ꯇꯠꯇꯅ ꯍꯪꯕꯅꯤ꯫ ꯑꯗꯨꯕꯨ ꯃꯍꯥꯛ ꯉꯁꯤꯗꯤ ꯍꯪꯍꯧꯗ꯭ꯔꯦ꯫ ꯋꯥꯈꯜ ꯑꯃꯗ ꯏꯇꯥꯎ ꯇꯥꯎꯕꯗꯧꯅ ꯇꯧꯔꯤ ꯂꯤꯛꯂꯥ꯫ ꯂꯝꯖꯤꯡꯕꯤꯅ, "ꯏꯅꯝꯃ, ꯀꯩꯗꯧꯔꯒꯦ? ꯅꯪ ꯅꯍꯥꯟꯈꯩꯒ ꯏꯃꯥꯟ ꯃꯥꯟꯅꯗꯦ, ꯀꯩꯗꯧꯕ ꯌꯥꯎꯔꯒꯦ?" "ꯀꯩꯁꯨꯝ ꯇꯧꯗꯦꯃꯤ, ꯀꯗꯥꯏ, ꯅꯪ ꯂꯩꯔꯛꯄꯗꯣ ꯄꯨꯊꯣꯔꯛꯑꯣ, ꯌꯦꯡꯉꯒꯦꯁꯦ꯫" ꯂꯝꯖꯤꯡꯕꯤ ꯃꯅꯝꯃꯗ ꯁꯨꯛꯂꯞ ꯇꯧꯗꯨꯅ ꯌꯦꯡꯉꯤ꯫ ꯂꯤꯛꯂꯥꯅ ꯐꯅ ꯍꯣꯠꯅꯔꯕꯁꯨ ꯃꯍꯥꯛꯀꯤ ꯃꯥꯏꯊꯣꯡꯗ ꯇꯥꯔꯤꯕ ꯑꯋꯥꯕꯒꯤ ꯁꯛꯇꯝꯗꯨ ꯃꯌꯦꯛ ꯁꯦꯡꯅ ꯎꯏ꯫ ꯂꯝꯖꯤꯡꯕꯤꯅ, "ꯏꯅꯝꯃ, ꯅꯪ ꯋꯥ ꯂꯣꯠꯀꯅꯨ꯫ ꯀꯩꯗꯧꯔꯒꯦ ꯍꯥꯏꯌꯣꯃꯤ? ꯇꯥꯃꯣꯅ ꯐꯨꯕ꯭ꯔꯥ? ꯏꯃꯥꯅ ꯆꯩꯕ꯭ꯔꯥ?" "ꯊꯣꯏ, ꯑꯩ ꯀꯩꯝꯇ ꯇꯧꯗꯦ ꯍꯥꯏꯕꯅꯤꯃꯤ꯫" "ꯏꯅꯝꯃ, ꯑꯩꯅ ꯉꯁꯤ ꯐꯥꯎꯕ ꯋꯥ ꯂꯣꯠꯈꯤꯕ꯭ꯔꯥ? ꯏꯅꯝꯃꯗꯤ ꯂꯣꯠꯂꯕ ꯅꯠꯇ꯭ꯔꯥ? ꯐꯔꯦ ꯏꯅꯝꯃ, ꯑꯩ ꯆꯥꯛ ꯑꯝꯇ ꯆꯥꯔꯔꯣꯏ꯫" "ꯊꯣꯏ, ꯀꯧꯕꯤꯔꯛꯀꯅꯨ ꯑꯝꯇ꯫" "ꯍꯩꯃꯥ, ꯏꯅꯝꯃ ꯋꯥ ꯍꯥꯏꯒꯦꯁꯦ꯫" ꯂꯝꯖꯤꯡꯕꯤ ꯁꯨꯛꯇꯣꯛꯂꯗꯨꯅ ꯃꯅꯝꯃꯗ ꯃꯨꯟꯅ ꯌꯦꯡꯂꯛꯏ꯫ ꯂꯤꯛꯂꯥꯅ, "ꯊꯣꯏ, ꯀꯔꯤꯒꯤꯅꯣ ꯈꯪꯗꯦ, ꯉꯁꯤꯗꯤ ꯏꯅꯝꯃꯒꯤ ꯍꯧꯈ꯭ꯔꯕ ꯄꯨꯟꯁꯤꯒꯤ ꯋꯥꯔꯤ ꯀꯌꯥ ꯅꯤꯡꯁꯤꯡꯂꯛꯄꯗꯧꯅ ꯇꯧꯏ꯫ ꯏꯅꯝꯃ, ꯀꯥꯎꯅꯕ ꯐꯅ ꯍꯣꯠꯅꯔꯕꯁꯨ ꯀꯔꯤꯒꯨꯝꯕ ꯃꯇꯝꯗ ꯍꯦꯛꯇ ꯅꯤꯡꯁꯤꯡꯂꯛꯏ꯫ ꯃꯁꯤꯅ ꯑꯩꯕꯨ ꯍꯦꯟꯅ ꯑꯋꯥꯕ ꯄꯤ꯫ ꯏꯅꯝꯃ, ꯋꯥꯔꯤꯗꯣ ꯑꯩꯕꯨ ꯇꯥꯍꯜꯂꯣ, ꯑꯩ ꯌꯥꯝ ꯇꯥꯅꯤꯡꯉꯤ꯫" "ꯂꯤꯒꯅꯤ, ꯏꯆꯜꯗ ꯁꯣꯏꯗꯅ ꯂꯤꯒꯅꯤ꯫ ꯑꯗꯨꯕꯨ ꯋꯥꯐꯝ ꯑꯁꯦ ꯀꯅꯥꯃꯠꯇꯗ ꯍꯥꯏꯗꯣꯛꯄꯗꯤ ꯌꯥꯔꯣꯏꯀꯣ, ꯇꯥꯃꯣꯁꯨꯅꯤ꯫" "ꯏꯅꯝꯃ, ꯑꯩ ꯀꯅꯥꯝ ꯍꯥꯏꯗꯣꯛꯑꯣꯏꯕ꯫" ꯂꯤꯛꯂꯥ ꯁꯣꯔ ꯁꯥꯡꯅ ꯍꯣꯟꯊꯔꯛꯏ, ꯑꯗꯨꯒ ꯇꯞꯅ ꯍꯥꯏꯔꯛꯏ, "ꯃꯇꯝꯗꯣ ꯑꯩꯅ ꯌꯨꯝ ꯂꯩꯔꯤꯉꯩꯒꯤ ꯃꯇꯝꯅꯤ꯫ ꯂꯩꯁꯥꯔꯤ, ꯏꯟꯈꯠꯂꯛꯄꯒꯤ ꯍꯧꯅꯕꯤ, ꯖꯨꯕꯣꯟꯒꯤ ꯄꯨꯟꯁꯤ ꯇꯥꯡꯀꯛꯇꯣ ꯑꯩ ꯀꯥꯜꯂꯛꯈꯤꯗꯦ꯫ ꯑꯩꯒꯤꯁꯨ ꯑꯩꯒꯤ ꯄꯨꯟꯁꯤꯗ ꯈ꯭ꯋꯥꯏꯗꯒꯤ ꯅꯨꯡꯁꯤꯖꯈꯤꯕ, ꯄꯥꯝꯖꯈꯤꯕ, ꯀꯜꯂꯛꯆꯈꯤꯕ ꯃꯤꯁꯛ ꯑꯃꯈꯛ ꯂꯩ꯫" ꯂꯝꯖꯤꯡꯕꯤꯅ, "ꯀꯅꯥꯅꯣ ꯏꯅꯝꯃ?" ꯂꯤꯛꯂꯥꯅ ꯃꯈꯥ ꯇꯥꯔꯛꯏ, "ꯇꯥꯃꯣꯆꯥ꯫ ꯑꯩꯅ ꯃꯉꯣꯟꯗ ꯇꯥꯃꯣꯆꯥ ꯍꯥꯏꯕꯁꯤꯗꯒꯤ ꯑꯩ ꯍꯦꯜꯂꯛꯇꯦ꯫ ꯃꯃꯤꯡ ꯑꯁꯦꯡꯕꯅ ꯁꯤ꯫" ꯇꯟꯖꯥꯗꯨꯗ ꯔꯣꯕꯥꯔꯠ ꯈꯪꯆꯪ ꯆꯪꯂꯛꯏ꯫ "ꯑꯦ, ꯁꯤꯗ ꯋꯥꯔꯤꯒ ꯆꯤꯛꯊꯗꯅ ꯂꯩꯔꯝꯃꯤꯅꯦ ꯑꯅꯤꯁꯦ꯫ ꯑꯁꯣꯝꯗꯅ ꯏꯃꯥꯅ ꯀꯧꯕꯒ ꯇꯥꯗꯦꯅ ꯍꯥꯏꯍꯧꯔꯤ꯫" ꯔꯣꯕꯥꯔꯠꯅ ꯃꯔꯛ ꯊꯠꯈꯤꯕꯅ ꯂꯤꯛꯂꯥ ꯃꯍꯥꯛꯀꯤ ꯊꯃꯣꯏꯅꯨꯡꯗ ꯐꯨꯝꯗꯨꯅ ꯊꯝꯂꯤꯕ ꯋꯥꯗꯨ ꯂꯝꯖꯤꯡꯕꯤꯒꯤ ꯃꯐꯝꯗ ꯐꯣꯡꯂꯒꯦ, ꯇꯝꯂꯒꯦ, ꯑꯋꯥꯕ ꯄꯣꯠꯂꯨꯝꯗꯣ ꯈꯔ ꯃꯈꯩꯁꯨ ꯐꯅꯕ ꯍꯥꯏꯗꯨꯅ ꯂꯤꯊꯣꯛꯀꯦ ꯇꯧꯔꯝꯕ ꯑꯗꯨ ꯃꯍꯥꯛꯀꯤ ꯋꯥ ꯃꯈꯥ ꯇꯥꯕ ꯉꯝꯈꯤꯗ꯭ꯔꯦ꯫ ꯂꯝꯖꯤꯡꯕꯤꯅ, "ꯑꯁ ꯇꯥꯃꯣ, ꯀꯩꯅꯣ ꯅꯨꯄꯤ ꯂꯩꯕ ꯀꯥꯗ ꯑꯍꯝ ꯑꯍꯥꯒ ꯑꯝꯇ ꯍꯥꯏꯗꯕꯤꯗ ꯒ꯭ꯔꯣꯡ ꯒ꯭ꯔꯣꯡ ꯍꯦꯛꯇ ꯆꯪꯂꯛꯏꯗꯨꯕꯣ? ꯉꯥꯎꯕ꯭ꯔꯣ?" ꯔꯣꯕꯥꯔꯠꯅ, "ꯑꯦ, ꯀꯧꯕ ꯇꯥꯃꯟꯗꯕꯗꯨꯗ ꯆꯪꯉꯛꯄꯅꯤ ꯏꯕꯦꯟꯄꯣꯛ꯫ ꯑꯗꯨ ꯑꯣꯏꯁꯨ ꯃꯤ ꯅꯨꯄꯤꯒꯤ ꯀꯥꯗꯕꯨ, ꯏꯆꯜꯒꯤ ꯀꯥꯗ ꯆꯪꯕꯕꯨ ꯑꯃꯨꯛ ꯄꯥꯔꯃꯤꯁꯟ ꯂꯧꯅꯗꯣꯔꯤꯕꯣ? ꯃꯦ ꯑꯥꯏ ꯀꯝ ꯏꯟ ꯏꯕꯦꯟꯄꯣꯛ ꯀꯥꯏꯅꯒ?" "ꯇꯥꯃꯣ, ꯅꯪ ꯌꯥꯝ ꯄꯛꯇꯦ, ꯌꯥꯝ ꯋꯥꯖꯩ ꯍꯥꯏꯁꯤꯅꯤ꯫" "ꯍꯩꯃꯥ, ꯅꯪꯁꯦ ꯀꯅꯥ ꯅꯠꯇꯦ ꯈꯟꯕꯒꯤ ꯆꯪꯉꯛꯄꯅꯤꯅꯦ꯫ ꯑꯗꯨ ꯑꯣꯏꯁꯨ ꯊꯣꯡꯖꯤꯟꯗꯒꯤ ꯀꯧꯔꯛꯄ ꯌꯥꯏꯗꯅ, ꯃꯤ ꯁꯣꯝꯗ ꯋꯥꯔꯤ ꯅꯨꯡꯉꯥꯏꯔꯀꯥꯟꯁꯤꯗ꯫" "ꯀꯩ ꯋꯥꯔꯤꯅꯣ? ꯑꯩꯁꯨ ꯌꯥꯎꯒꯦꯅꯦ꯫" ꯁꯤ ꯍꯥꯏꯔꯒ ꯔꯣꯕꯥꯔꯠ ꯄ꯭ꯔꯞ ꯄ꯭ꯔꯞ ꯆꯪꯁꯤꯜꯂꯛꯏ꯫ ꯑꯗꯨꯒ ꯐꯃꯨꯡꯗ ꯐꯝꯒꯦ ꯇꯧꯕꯗ ꯂꯝꯖꯤꯡꯕꯤꯅ ꯂꯥꯎꯔꯛꯏ, "ꯍꯦꯛ ꯐꯝꯕꯗ ꯀꯩꯗꯧꯒꯦ ꯌꯦꯡꯉꯨ꯫" ꯔꯣꯕꯥꯔꯠꯁꯨ ꯐꯝꯒꯦꯅ ꯐꯤꯕꯝ ꯁꯦꯝꯂꯨꯔꯕꯅꯤ꯫ ꯃꯆꯜꯅ ꯂꯥꯎꯔꯛꯄ ꯑꯗꯨꯗ ꯐꯝꯕꯁꯨ ꯉꯝꯗ, ꯂꯦꯞꯄꯁꯨ ꯉꯝꯗ, ꯐꯝꯂꯦꯞ ꯇꯧꯔꯒ ꯂꯩꯔꯝꯃꯤ꯫ ꯔꯣꯕꯥꯔꯠꯀꯤ ꯄꯣꯁꯇꯨ ꯎꯕꯗ ꯂꯝꯖꯤꯡꯕꯤꯒ ꯂꯤꯛꯂꯥꯒꯗꯤ ꯅꯣꯛꯄ ꯍꯥꯏꯕꯗꯨ ꯂꯣꯏꯔꯦ꯫ ꯃꯄꯤ ꯇꯥꯔꯕꯅꯤ꯫ ꯔꯣꯕꯥꯔꯠ ꯁꯧꯔꯥꯡꯅꯅ ꯍꯥꯏꯔꯛꯏ, "ꯀꯔꯤ ꯆꯥꯒꯦꯅ ꯍꯤꯒꯠꯂꯤꯅꯣ ꯍꯥ?" ꯂꯝꯖꯤꯡꯕꯤꯅ, "ꯇꯥꯃꯣ, ꯇꯥꯃꯣꯒꯤ ꯄꯣꯁꯇꯣ ꯌꯥꯝ ꯐꯖꯩꯌꯦ, ꯐꯣꯇꯣ ꯀꯥꯞꯄꯝꯗꯧꯅꯤ꯫" "ꯁꯤꯅꯤ ꯑꯉꯥꯡ ꯅꯪ꯫" "ꯑꯁꯦꯡꯕꯅꯤ ꯇꯥꯃꯣ, ꯌꯥꯝ ꯐꯖꯩꯌꯦꯕ ꯍꯧꯖꯤꯛꯀꯤ ꯄꯣꯁꯇꯣ꯫" "ꯅꯪ ꯅꯠꯇ꯭ꯔꯣ?" "ꯇꯥꯃꯣ, ꯅꯪ ꯅꯨꯄꯤ ꯋꯥ ꯅꯨꯄꯥ ꯋꯥ ꯈꯪꯉꯨꯀꯣ, ꯅꯠꯇ꯭ꯔꯗꯤ ꯆꯣꯞꯆꯅꯤ꯫" "ꯑꯦ, ꯅꯨꯄꯤ ꯅꯨꯄꯥ ꯔꯥꯏꯠ ꯆꯞ ꯃꯥꯟꯅꯩꯀꯣ꯫" "ꯑꯗꯨꯗꯤ ꯇꯥꯃꯣꯅ ꯍꯌꯦꯡꯗꯒꯤ ꯐꯤ ꯁꯨ ꯆꯥꯝꯕ ꯇꯧꯕ, ꯆꯥꯛ ꯊꯣꯡꯕ ꯌꯥꯅꯔꯦꯀꯣ?" "ꯍꯩꯄꯥ ꯌꯥꯝ ꯁꯥꯕ꯭ꯔꯕꯨ ꯑꯉꯥꯡ ꯅꯪ ꯁꯣꯏ ꯁꯤꯅꯤ ꯉꯁꯤ꯫" ꯂꯤꯛꯂꯥꯅ, "ꯑꯁ ꯇꯥꯃꯣ, ꯆꯠꯄꯤꯔꯝꯃꯣ, ꯑꯩꯈꯣꯏꯁꯨ ꯂꯥꯛꯆꯔꯒꯦ꯫" ꯔꯣꯕꯥꯔꯠ ꯐꯩꯅ ꯌꯦꯡꯂꯝꯂꯒ ꯊꯣꯛꯈ꯭ꯔꯦ꯫ ꯃꯗꯨ ꯎꯕꯗ ꯂꯤꯛꯂꯥꯒ ꯂꯝꯖꯤꯡꯕꯤꯒꯁꯨ ꯑꯃꯨꯛ ꯅꯣꯛꯊꯣꯔꯛꯏ꯫ ꯂꯤꯛꯂꯥꯅ, "ꯂꯥꯛꯑꯣ, ꯑꯃꯨꯛ ꯆꯩꯔꯛꯑꯅꯤ꯫ ꯇꯥꯃꯣꯁꯨ ꯐꯤꯒ ꯍꯣꯡꯗ꯭ꯔꯤ ꯃꯥꯜꯂꯦ꯫ ꯆꯥ ꯍꯩꯔꯝꯃꯒꯦ꯫" ꯂꯝꯖꯤꯡꯕꯤꯅ, "ꯋꯥꯔꯤ ꯀꯥꯁꯇꯤꯡ ꯍꯧꯔꯒ ꯃꯩ ꯃꯨꯠꯈ꯭ꯔꯦꯀꯣ꯫" ꯂꯤꯛꯂꯥꯅ, "ꯀꯣꯟꯅ ꯂꯤꯔꯒꯦ, ꯂꯥꯛꯑꯣꯁꯦ꯫ ꯇꯨ ꯑꯃꯨꯛ ꯀꯧꯔꯛꯑꯦ ꯇꯨ꯫ ꯆꯠꯂꯝꯃꯒꯦꯀꯣ꯫" ꯂꯤꯛꯂꯥꯁꯨ ꯊꯣꯛꯈ꯭ꯔꯦ꯫ ꯂꯝꯖꯤꯡꯕꯤꯁꯨ ꯁꯣꯝꯗ ꯃꯕꯨꯡꯒꯤ ꯃꯇꯧꯗꯨ ꯅꯤꯡꯁꯤꯡꯉꯒ ꯅꯣꯛ ꯅꯣꯛꯇꯨꯅ ꯊꯣꯔꯛꯏ꯫ ꯃꯌꯥꯝ ꯏꯀꯣꯏ ꯀꯣꯏꯅ ꯆꯥ ꯊꯛꯀꯗꯣꯏꯒꯤ ꯐꯝꯗꯨꯅ ꯂꯩꯔꯝꯃꯤ꯫ ꯂꯝꯖꯤꯡꯕꯤꯁꯨ ꯐꯝꯊꯔꯛꯏ꯫ ꯅꯣꯛꯐꯦꯠ ꯅꯣꯛꯐꯦꯠꯁꯨ ꯇꯧꯔꯤ꯫ ꯔꯥꯙꯦꯁꯨ ꯃꯆꯥꯅꯨꯄꯤꯅ ꯅꯣꯛꯐꯦꯠ ꯅꯣꯛꯐꯦꯠ ꯇꯧꯕꯗꯨꯗ ꯇꯞꯅ ꯍꯪꯂꯛꯏ, "ꯀꯩꯗꯧꯔꯦ ꯊꯣꯏ? ꯅꯣꯛꯐꯦꯠ ꯅꯣꯛꯐꯦꯠ ꯇꯧꯔꯤꯗꯨꯅ?" ꯂꯝꯖꯤꯡꯕꯤꯅ, "ꯏꯃꯥ, ꯑꯩ ꯉꯁꯤ ꯁꯤꯟ ꯐꯖꯕ ꯑꯃ ꯎꯕ ꯑꯗꯨꯏꯅꯤ꯫" ꯔꯥꯙꯦꯅ, "ꯀꯔꯤ ꯁꯤꯟꯅꯣꯅꯦ?" "ꯑꯣ, ꯑꯗꯨꯕꯨꯔꯣ, ꯑꯩꯈꯣꯏ ꯇꯥ..." ꯋꯥ ꯍꯥꯏꯕ ꯂꯣꯏꯗ꯭ꯔꯤꯉꯩ ꯔꯣꯕꯥꯔꯠꯅ ꯂꯥꯎꯔꯛꯏ, "ꯑꯉꯥꯡ, ꯅꯪ ꯁꯤꯅꯤ, ꯆꯥꯗꯣ ꯇꯨꯃꯤꯟꯅ ꯊꯛꯎ!" ꯔꯣꯕꯥꯔꯠꯅꯒ ꯑꯗꯨꯃꯥꯏꯅ ꯇꯧꯔꯛꯄꯗꯨꯗ ꯂꯝꯖꯤꯡꯕꯤ ꯍꯥꯟꯅꯗꯒꯤ ꯈꯔꯒ ꯅꯣꯛꯅꯤꯡꯕꯅꯦ꯫ ꯃꯄꯥ ꯆꯥꯅꯈ꯭ꯔꯦ꯫ ꯀꯨꯝꯒ ꯂꯥꯏꯒ ꯄꯥꯟꯅꯕ ꯍꯥꯏꯕꯗꯨ ꯑꯣꯏꯔꯦ꯫ ꯃꯈꯣꯜ ꯊꯣꯛꯅ ꯇꯤꯈꯠꯇꯅ ꯅꯣꯛꯂꯛꯏ꯫ ꯂꯤꯛꯂꯥꯁꯨ ꯈꯪꯕꯅꯤꯅ ꯃꯣꯃꯣꯟ ꯅꯣꯛꯏ꯫ ꯑꯗꯨꯕꯨ ꯃꯍꯥꯛ ꯃꯅꯦꯝ ꯂꯩꯕꯅꯤꯅ ꯌꯥꯝ ꯀꯟꯅꯗꯤ ꯅꯣꯛꯂꯝꯗꯦ꯫ ꯔꯣꯕꯥꯔꯠꯅ ꯁꯣꯝꯗ ꯃꯆꯟꯗ ꯑꯃꯨꯛ ꯌꯦꯡꯉꯤ, ꯂꯤꯛꯂꯥꯗ ꯑꯃꯨꯛ ꯌꯦꯡꯉꯤ, ꯃꯃꯥꯗ ꯑꯃꯨꯛ ꯌꯦꯡ ꯇꯧꯗꯨꯅ ꯂꯩꯔꯤ꯫ ꯔꯥꯙꯦꯗꯤ ꯇꯧꯅꯔꯤꯕ ꯃꯑꯣꯡ ꯑꯗꯨ ꯀꯔꯤꯅꯣ ꯍꯥꯏꯕꯗꯤ ꯚꯥꯞꯃꯦꯟ ꯑꯃꯠꯇ ꯇꯥꯔꯝꯗꯦ꯫ ꯇꯤꯉꯛ ꯇꯤꯉꯛ ꯌꯦꯡꯗꯨꯅ ꯑꯗꯨꯝ ꯂꯩ꯫ ꯂꯝꯖꯤꯡꯕꯤꯗꯨꯗꯤ ꯅꯣꯛꯄꯗꯨ ꯂꯦꯞꯄꯨ ꯍꯥꯏꯕ ꯌꯥꯗ꯭ꯔꯦ꯫ ꯍꯦꯟꯅ ꯑꯗꯨꯝ ꯁꯤꯊ ꯁꯤꯊ ꯅꯣꯛꯆꯩ꯫ ꯔꯣꯕꯥꯔꯠꯅ, "ꯊꯣꯏ, ꯏ ꯀꯥꯔꯛꯀꯅꯤꯀꯣ ꯅꯪ!" ꯂꯤꯛꯂꯥꯅ ꯁꯝꯖꯤꯜꯂꯛꯏ, "ꯊꯣꯏ, ꯌꯥꯔꯦꯁꯦ, ꯈꯔ ꯅꯣꯛꯑꯗꯤ ꯌꯥꯔꯦꯕ꯫" ꯂꯝꯖꯤꯡꯕꯤꯁꯨ ꯅꯣꯛꯂꯝꯕꯗꯒꯤ ꯐꯥꯊꯔꯛꯏ꯫ ꯅꯣꯛꯄ ꯈꯥꯡꯕ ꯑꯣꯏꯅ ꯆꯥ ꯀꯞꯇꯨ ꯄꯥꯏꯔꯒ ꯃꯆꯤꯟꯗ ꯆꯥꯗꯨ ꯐꯨ ꯐꯨ ꯈꯥꯝꯃꯤ꯫ ꯔꯥꯙꯦꯅ, "ꯅꯣꯏ ꯃꯔꯛꯇ ꯂꯩꯕꯁꯤꯗꯤ ꯀꯣꯛꯀ ꯏꯉꯥꯎ ꯉꯥꯎꯏꯍꯦ꯫" ꯔꯣꯕꯥꯔꯠꯅ, "ꯃꯁꯤ ꯑꯉꯥꯡꯁꯤꯅꯅꯦ꯫" ꯂꯝꯖꯤꯡꯕꯤꯅ, "ꯀꯔꯤ ꯑꯩꯅ ꯀꯥꯏꯅ? ꯇꯥꯃꯣꯅꯅꯤ ꯏꯃꯥ꯫" "ꯅꯠꯇꯦ ꯏꯃꯥ, ꯊꯣꯏꯅꯅꯤ꯫" "ꯇꯥꯃꯣꯅꯅꯤ ꯏꯃꯥ꯫" ꯔꯥꯙꯦꯅ, "ꯌꯥꯔꯦꯍꯦ, ꯑꯃꯨꯛ ꯇꯥꯅꯤꯡꯗꯕꯅ ꯂꯣꯏꯔꯦ꯫ ꯆꯥꯗꯨ ꯇꯨꯃꯤꯟ ꯇꯨꯃꯤꯟ ꯊꯛꯎ꯫" ꯑꯅꯤꯗꯨ ꯃꯃꯥꯅ ꯂꯥꯎꯔꯛꯄꯗꯒꯤ ꯃꯆꯤꯟꯗꯨꯗꯤ ꯇꯨꯃꯤꯟ ꯇꯨꯃꯤꯟ ꯂꯩꯅꯈ꯭ꯔꯦ꯫ ꯑꯗꯨꯕꯨ ꯃꯃꯤꯠ ꯑꯗꯨꯗꯤ ꯌꯦꯡꯅꯔꯛꯏ꯫ ꯔꯣꯕꯥꯔꯠꯅ ꯃꯈꯨꯠꯇꯨꯅ ꯂꯝꯖꯤꯡꯕꯤꯗ ꯐꯨꯒꯦ ꯍꯥꯏꯕꯒꯤ ꯃꯑꯣꯡꯗ ꯑꯦꯛꯇꯤꯡ ꯇꯧꯏ꯫ ꯂꯝꯖꯤꯡꯕꯤꯁꯨ ꯃꯕꯨꯡꯗ ꯁꯨꯒꯠꯂꯤ꯫ ꯔꯣꯕꯥꯔꯠꯁꯨ ꯄꯤꯁꯨꯝ ꯑꯅꯤꯗꯨ ꯁꯨꯛꯂꯒ ꯃꯆꯜꯗ ꯌꯦꯡꯂꯛꯏ꯫ ꯂꯝꯖꯤꯡꯕꯤꯁꯨ ꯃꯆꯤꯟꯕꯥꯟꯗꯨ ꯆꯤꯛꯂꯒ ꯃꯕꯨꯡꯗ ꯁꯨꯒꯠꯂꯤ꯫ ꯔꯣꯕꯥꯔꯠꯁꯨ ꯑꯃꯨꯛ ꯅꯪ ꯈꯪꯅꯤ ꯍꯥꯏꯕꯒꯨꯝ ꯈꯨꯗꯣꯝꯕꯤꯗꯨ ꯃꯆꯟꯗ ꯎꯠꯂꯤ꯫ ꯑꯅꯤꯗꯨꯒꯤ ꯃꯇꯧ ꯑꯗꯨꯗ ꯂꯤꯛꯂꯥꯗꯤ ꯌꯦꯡꯖꯔꯒ ꯅꯣꯛꯏꯕꯅꯤ ꯃꯊꯃꯣꯏꯗ꯫ ꯃꯆꯤꯟ ꯃꯅꯥꯎ ꯑꯣꯏꯕꯒꯤ ꯅꯨꯡꯁꯤꯕꯒꯤ ꯃꯔꯤ ꯑꯗꯨ ꯎꯔꯒ ꯃꯍꯥꯛ ꯄꯦꯟꯖꯔꯝꯃꯤ꯫ ꯃꯄꯨꯛꯅꯤꯡꯗ ꯈꯜꯂꯛꯏ, "ꯑꯩꯅ ꯌꯨꯝ ꯑꯁꯤꯒꯤ ꯃꯧ ꯑꯃ ꯑꯣꯏꯅ ꯃꯄꯥ ꯃꯆꯥ ꯃꯆꯤꯟ ꯃꯅꯥꯎꯒꯤ ꯃꯔꯤꯁꯦ ꯈꯛ ꯊꯥꯗꯠꯂꯣꯏꯀꯣ꯫ ꯀꯔꯤꯒꯨꯝꯕ ꯑꯩꯅ ꯊꯥꯗꯠꯀꯦ ꯈꯜꯂꯛꯄ ꯃꯤꯀꯨꯞꯇꯨꯗ ꯑꯩ ꯂꯦꯝꯅꯃꯛ ꯊꯋꯥꯏꯁꯦ ꯃꯥꯡꯕ ꯑꯣꯏꯖꯒꯦ꯫" ꯂꯤꯛꯂꯥ ꯃꯕꯨꯛꯆꯦꯜ ꯆꯥꯎꯏ, ꯃꯤꯒꯤ ꯃꯤꯅꯨꯡꯁꯤ ꯈꯪꯕꯤꯅꯤ꯫ ꯂꯥꯏ ꯇꯤꯟꯒꯤ ꯊꯕꯛ ꯃꯍꯥꯛꯅ ꯈꯪꯗꯕ ꯂꯩꯇꯦ꯫ ꯏꯈꯪꯗ ꯈꯪꯉꯤ, ꯇꯁꯦꯡꯅ ꯃꯍꯥꯛ ꯙꯔꯃ ꯂꯩꯕꯤꯅꯤ꯫ ꯄꯨꯛꯆꯦꯜ, ꯃꯔꯝꯆꯠ ꯐꯖꯕꯇ ꯅꯠꯇꯦ, ꯃꯁꯛꯁꯨ ꯍꯥꯏꯅꯤꯡꯉꯥꯏ ꯂꯩꯇꯅ ꯐꯖꯩ, ꯆꯥꯡꯗꯝꯅꯤꯡꯉꯥꯏ ꯂꯩꯇꯦ ꯍꯥꯏꯕꯗꯨꯃꯛ ꯌꯥꯏ꯫ ꯃꯍꯥꯛꯀꯤ ꯐꯖꯕ ꯂꯝꯆꯠ ꯁꯥꯖꯠ, ꯃꯄꯨꯛꯆꯦꯜ ꯑꯁꯤꯃꯛꯅ ꯃꯍꯥꯛꯄꯨ ꯃꯅꯦꯝꯅ ꯑꯗꯨꯛꯀꯤ ꯃꯇꯤꯛ ꯌꯥꯖꯕꯤꯅꯤ꯫ ꯃꯍꯥꯛꯁꯨ ꯃꯌꯥꯝꯅ ꯐꯝꯂꯤꯕ ꯑꯗꯨꯗ ꯐꯝꯊꯔꯛꯇꯨꯅ ꯆꯥꯗꯨ ꯊꯛꯏ꯫ ꯑꯌꯨꯛꯀꯤ ꯃꯇꯝꯅꯤ꯫ ꯂꯤꯛꯂꯥ ꯁꯨꯔꯖꯗꯦꯕ ꯄꯨꯖꯥ ꯀꯠꯅꯕꯒꯤꯗꯃꯛ ꯐꯤ ꯍꯣꯡꯕ ꯂꯣꯏꯔꯗꯨꯅ ꯃꯈꯨꯠꯇ ꯂꯥꯏꯒꯤ ꯀꯣꯜ ꯂꯤꯛꯁꯤꯡ ꯑꯗꯨ ꯄꯥꯏꯔꯗꯨꯅ ꯃꯄꯥꯟꯗ ꯊꯣꯔꯛꯂꯤ꯫ ꯅꯤꯡꯊꯤꯖꯅ ꯁꯦꯝꯂꯒ ꯄꯨꯊꯣꯔꯛꯂꯤꯕꯅꯤ꯫ ꯇꯨꯂꯁꯤ ꯃꯈꯣꯡꯗ ꯍꯦꯛꯂꯒ ꯊꯅꯝꯂꯤꯕ ꯂꯩ ꯑꯗꯨꯁꯨ ꯑꯃꯨꯛ ꯃꯐꯝ ꯆꯥꯅ ꯁꯦꯝꯂꯒ ꯄ꯭ꯂꯦꯠꯇꯨꯗ ꯍꯥꯞꯆꯤꯜꯂꯤ꯫ ꯉꯁꯥꯏ ꯄꯥꯏꯔꯛꯈꯤꯕ ꯙꯨꯞ ꯀꯦꯟꯗꯜ ꯑꯗꯨꯁꯨ ꯑꯃꯨꯛ ꯆꯨꯈꯠꯂꯝꯃꯤ꯫ ꯄꯨꯝꯅꯃꯛ ꯁꯦꯝ ꯁꯥꯕ ꯂꯣꯏꯔꯕ ꯃꯇꯨꯡ, ꯅꯤꯡꯊꯤꯖꯅ ꯈꯨ ꯂꯩꯇꯥꯗꯨꯅ ꯐꯝꯂꯕ ꯃꯇꯨꯡꯗ, ꯆꯟꯗꯣꯜ ꯃꯆꯨꯒꯤ ꯏꯟꯅꯐꯤ ꯑꯗꯨ ꯃꯀꯣꯛ ꯍꯥꯏꯐꯦꯠ ꯀꯨꯞꯁꯤꯜꯂꯗꯨꯅ ꯐꯤꯗꯨ ꯁꯦꯝꯖꯤꯜꯂꯤ꯫ ꯑꯗꯨꯒꯤ ꯃꯇꯨꯡꯗ ꯈꯨꯕꯥꯛ ꯑꯅꯤ ꯂꯣꯟꯅꯗꯨꯅ ꯁꯨꯔꯖꯗꯦꯕ ꯃꯍꯥꯛꯀꯤ ꯃꯐꯝꯗ ꯅꯨꯃꯤꯠ ꯑꯗꯨꯃꯒꯤ ꯌꯥꯏꯐ ꯃꯪꯒꯣꯜ ꯅꯤꯈꯔꯦ꯫ ꯉꯁꯥꯏꯗꯒꯤ ꯂꯤꯛꯂꯥꯅ ꯇꯧꯔꯤꯕ ꯑꯗꯨ ꯔꯣꯕꯥꯔꯠ ꯃꯃꯤꯠ ꯀꯨꯞꯇꯕ ꯃꯈꯩ ꯚꯦꯔꯟꯗꯥꯗ ꯊꯥꯔꯤꯕ ꯆꯤꯌꯔꯗꯨꯗ ꯐꯝꯂꯒ ꯌꯦꯡꯂꯝꯃꯤ꯫ ꯃꯈꯨꯠꯇꯗꯤ ꯈꯕꯔ ꯑꯃ ꯄꯥꯏ꯫ ꯄꯥꯏꯔꯤꯕ ꯈꯕꯔꯗꯣ ꯃꯍꯥꯛ ꯄꯥꯗꯦ꯫ ꯂꯤꯛꯂꯥꯗꯅꯤ ꯃꯍꯥꯛꯅ ꯌꯦꯡꯂꯤꯕꯁꯤ꯫ ꯈꯕꯔ ꯄꯥꯔꯤꯔꯥ ꯅꯠꯇ꯭ꯔꯒ ꯂꯤꯛꯂꯥ ꯄꯥꯔꯤꯔꯥ ꯍꯥꯏꯕ ꯒ꯭ꯌꯥꯟ ꯇꯥꯕ ꯅꯠꯇꯦ꯫ ꯂꯝꯖꯤꯡꯕꯤꯁꯨ ꯇꯥꯟ ꯆꯥꯟꯅꯅ ꯌꯥꯍꯧꯔꯛꯄꯗꯨ ꯍꯦꯛ ꯊꯣꯛꯏ꯫ ꯃꯃꯤꯠꯇꯨ ꯎꯏꯔꯨꯝ ꯎꯏꯔꯨꯝ ꯊꯣꯛꯂꯛꯄꯗꯨꯗ ꯁꯨꯔꯖꯗꯦꯕꯗ ꯈꯨꯔꯨꯝꯃꯒ ꯏꯃꯨꯡꯗ ꯆꯪꯒꯦ ꯇꯧꯕꯅꯤ꯫ ꯑꯗꯨꯕꯨ ꯃꯕꯨꯡꯅ ꯃꯅꯝꯃꯗ ꯃꯃꯤꯠ ꯀꯨꯞꯇ ꯃꯈꯩ ꯌꯦꯡꯂꯝꯕꯗꯨ ꯎꯕꯗ ꯎꯏꯔꯝꯕ ꯃꯤꯠ ꯑꯗꯨ ꯈꯪꯁꯤꯡ ꯍꯦꯛ ꯁꯤꯡꯏ꯫ ꯍꯣꯏ ꯃꯥꯏ ꯍꯥꯏꯗꯨꯅ ꯃꯕꯨꯡꯒꯤ ꯃꯅꯥꯛꯇ ꯄ꯭ꯔꯞ ꯄ꯭ꯔꯞ ꯆꯪꯁꯤꯜꯂꯛꯏ꯫ "ꯇꯥꯃꯣ!" ꯔꯣꯕꯥꯔꯠ ꯇꯔꯪ ꯑꯃꯗ ꯇꯥꯎꯔꯤ꯫ ꯃꯆꯟꯅ ꯀꯧꯕꯒ ꯇꯥꯕ ꯅꯠꯇꯦ꯫ ꯂꯝꯖꯤꯡꯕꯤꯁꯨ ꯀꯟꯅ ꯂꯥꯎꯊꯠꯂꯛꯏ꯫ "ꯇꯥꯃꯣ! ꯇꯥꯃꯣ ꯁꯣꯅꯣ! ꯃꯪꯉꯤꯗꯨ ꯀꯩꯅꯣ, ꯍꯥ? ꯑꯌꯨꯛꯁꯤꯗ?" ꯔꯣꯕꯥꯔꯠ ꯒ꯭ꯌꯥꯟ ꯈꯪꯇꯥ ꯇꯥꯔꯛꯏ꯫ "ꯀꯩꯅꯣ? ꯈꯪꯉꯤꯅꯦꯍꯦ꯫ ꯇꯞꯅ ꯉꯥꯡꯕ ꯌꯥꯗ꯭ꯔꯣ?" "ꯑꯦ, ꯃꯤꯅ ꯀꯧꯕ ꯇꯥꯒꯦ ꯇꯥꯗ꯭ꯔꯒ ꯃꯥꯅ꯫" "ꯑꯗꯨꯕꯣꯕ, ꯀꯩꯅꯣ? ꯀꯩ ꯍꯥꯏꯒꯦ ꯍꯥꯏꯅꯣ? ꯄꯩꯁꯥꯒꯗꯤ ꯍꯥꯏꯔꯛꯀꯅꯨ, ꯂꯩꯇꯦꯀꯣ꯫" "ꯇꯥꯃꯣ, ꯅꯪ ꯅꯀꯣꯛꯁꯦ ꯄꯩꯁꯥꯗ ꯈꯜꯂꯒ ꯂꯩꯔꯕ꯭ꯔꯥ ꯈꯪꯗꯦ꯫ ꯈꯕꯔꯗꯣ ꯄꯤꯔꯛꯑꯣ, ꯄꯥꯒꯦ ꯍꯥꯏꯕ꯫" "ꯑꯩ ꯄꯥꯔꯤꯁꯤ ꯎꯗ꯭ꯔꯣ?" "ꯈꯕꯔ ꯄꯥꯔꯤꯔꯣ ꯅꯠꯇ꯭ꯔꯒ ꯏꯅꯝꯃ ꯁꯛꯍꯦꯟꯕꯤꯗ ꯄꯥꯔꯤꯔꯣ?" ꯔꯣꯕꯥꯔꯠ ꯍꯧꯖꯤꯛꯇꯗ ꯏꯀꯥꯏꯕ ꯐꯥꯎꯔꯛꯏ꯫ ꯏꯀꯥꯏꯕ ꯈꯥꯡꯕ ꯑꯣꯏꯅ ꯈꯕꯔꯗꯨ ꯂꯝꯖꯤꯡꯕꯤꯗ ꯁꯧꯔꯥꯡꯅꯅ ꯄꯤꯔꯝꯃꯤ꯫ ꯂꯝꯖꯤꯡꯕꯤ ꯅꯣꯛꯐꯦꯠ ꯇꯧꯔꯗꯨꯅ ꯆꯤꯌꯔꯗꯨ ꯆꯤꯡꯁꯤꯜꯂꯒ ꯐꯝꯊꯩ꯫ ꯑꯗꯨꯒ ꯈꯕꯔꯗꯨ ꯌꯦꯡꯂꯤ꯫ ꯂꯤꯛꯂꯥꯁꯨ ꯂꯣꯏꯔꯗꯨꯅ ꯆꯪꯂꯛꯂꯤ꯫ ꯃꯆꯜ ꯃꯕꯨꯡ ꯑꯅꯤꯒꯤ ꯀꯨꯝꯍꯩꯗꯨ ꯎꯔꯒ ꯅꯣꯛꯐꯦꯠ ꯇꯧꯔꯝꯂꯒ ꯆꯪꯈ꯭ꯔꯦ꯫ ꯃꯗꯨꯁꯨ ꯔꯣꯕꯥꯔꯠ ꯍꯥꯏꯐꯦꯠ ꯆꯦꯞꯊꯔꯒ ꯌꯦꯡꯉꯛꯏ꯫ ꯂꯝꯖꯤꯡꯕꯤꯅ, "ꯑꯣ, ꯆꯪꯈ꯭ꯔꯦ, ꯆꯪꯈ꯭ꯔꯦ, ꯎꯔꯔꯣꯏꯌꯦ꯫" ꯔꯣꯕꯥꯔꯠ ꯇꯧꯐꯝ ꯈꯪꯗꯕꯒꯤ ꯃꯀꯣꯛꯇꯨ ꯈꯣꯔꯣ ꯈꯣꯔꯣ ꯈꯣꯠꯂꯒ ꯃꯃꯥꯏꯗꯨ ꯎꯔꯨ ꯎꯔꯨ ꯂꯩꯔꯒ ꯂꯩ꯫ ꯂꯝꯖꯤꯡꯕꯤꯁꯨ ꯃꯕꯨꯡꯕꯨ ꯂꯛꯅꯒꯦ ꯃꯇꯥꯒꯨꯝ ꯍꯥꯏꯔꯛꯏ, "ꯑꯩꯁꯨ ꯉꯁꯤꯗꯤ ꯄ꯭ꯔꯤꯌꯥꯒ ꯀꯣꯏꯔꯨꯒꯦ꯫ ꯏꯃꯥꯁꯨ ꯀꯥꯏꯗꯅꯣꯃ ꯆꯠꯅꯤ ꯍꯥꯏꯕꯅꯤ, ꯍꯣꯔꯦꯟ ꯄꯦꯟꯅ ꯌꯦꯡꯅꯔꯣ꯫" ꯔꯣꯕꯥꯔꯠꯅ, "ꯑꯉꯥꯡ, ꯅꯪ ꯍꯩꯄꯥ ꯁꯥꯅꯨ, ꯄꯤꯔꯛꯑꯣ ꯈꯕꯔꯗꯣ꯫" "ꯑꯩ ꯄꯥꯔꯤꯁꯤ ꯎꯗ꯭ꯔꯣ?" "ꯑꯦ, ꯃꯇꯥ ꯑꯃꯅꯤꯅꯦ, ꯃꯤꯒꯤ ꯗꯥꯏꯂꯣꯛꯀ ꯋꯥꯏꯗꯅ ꯊꯥꯖꯤꯜꯂꯛꯀꯅꯤ ꯑꯉꯥꯡ ꯁꯣꯏꯅꯥꯎ ꯅꯪ꯫ ꯑꯀꯟꯕꯒ ꯁꯥꯔꯛꯀꯅꯨ, ꯄꯛꯇꯦꯍꯦ꯫" "ꯊꯣꯏ, ꯈꯕꯔꯗꯣ ꯄꯤꯔꯛꯑꯣ ꯍꯥꯏꯕꯅꯦ꯫ ꯅꯪ ꯕ꯭ꯔꯁꯀ ꯇꯧꯔꯕꯣ? ꯇꯧꯔꯨꯔꯣ ꯆꯠꯂꯣ꯫ ꯑꯗꯨꯒ ꯑꯃꯨꯛ ꯄꯥꯔꯨ ꯂꯥꯛꯑꯣ꯫" ꯂꯝꯖꯤꯡꯕꯤ ꯈꯕꯔꯗꯨ ꯁꯠ ꯄꯤꯔꯒ ꯃꯕꯨꯡꯗ ꯅꯣꯛꯁꯤꯜꯂꯛꯏ꯫ ꯔꯣꯕꯥꯔꯠꯁꯨ ꯃꯃꯤꯠꯇꯨ ꯂꯥꯎꯊꯣꯛꯈꯩ ꯌꯦꯡꯉꯤ꯫ ꯂꯝꯖꯤꯡꯕꯤꯅ, "ꯆꯥ ꯂꯣꯜꯂꯝꯃꯅꯤꯌꯦ, ꯄꯨꯊꯣꯔꯛꯑꯅꯤ꯫ ꯑꯩ ꯆꯪꯉꯒꯦ꯫ ꯔꯣꯃꯥꯟꯁ ꯃꯇꯦꯛ ꯑꯃ ꯑꯃꯨꯛ ꯇꯧꯍꯧꯔꯣꯅꯦ꯫ ꯕꯥꯏ ꯕꯥꯏ꯫" ꯂꯝꯖꯤꯡꯕꯤ ꯁꯤ ꯍꯥꯏꯔꯝꯃꯒ ꯏꯃꯨꯡꯗ ꯆꯦꯟꯁꯤꯟꯈ꯭ꯔꯦ꯫ ꯔꯣꯕꯥꯔꯠꯁꯨ ꯃꯆꯤꯟꯗꯨ ꯁꯨꯛꯇꯣꯛꯂꯒ ꯃꯨꯔꯨꯝ ꯃꯨꯔꯨꯝ ꯁꯣꯜꯂꯒ ꯂꯩꯍꯧꯏ꯫ "ꯆꯣꯞꯄꯦꯍꯦ, ꯑꯌꯨꯛ ꯉꯟꯇꯥꯁꯤꯗ ꯃꯁꯤꯒꯤ ꯑꯉꯥꯡꯁꯤꯅ ꯃꯔꯣꯟ ꯑꯃ ꯁꯤꯒꯨꯝꯕ ꯎꯒꯟꯈ꯭ꯔ ꯄꯣꯠꯅꯤ꯫ ꯀꯔꯤ ꯂꯥꯏꯅ ꯁꯥꯔꯛꯄꯅꯣ ꯈꯪꯗꯦ, ꯑꯉꯥꯡꯅꯤ ꯀꯥꯏꯅ꯫" ꯔꯥꯙꯦꯁꯨ ꯏꯔꯨꯖ ꯃꯥꯏꯊꯖꯕ ꯂꯣꯏꯔꯗꯨꯅ ꯃꯄꯥꯟꯗ ꯆꯥ ꯊꯛꯅꯕ ꯍꯥꯏꯗꯨꯅ ꯊꯣꯔꯛꯏ꯫ ꯃꯆꯥꯒꯤ ꯃꯇꯧꯗꯨ ꯎꯕꯗ ꯀꯔꯤꯅꯣ ꯍꯥꯏꯕ ꯃꯍꯥꯛ ꯍꯥꯏꯐꯦꯠ ꯈꯜꯂꯛꯏ꯫ ꯔꯥꯙꯦꯅ, "ꯏꯕꯨꯡꯉꯣ, ꯀꯩꯗꯧꯔꯦ? ꯃꯨꯔꯨꯝ ꯃꯨꯔꯨꯝ ꯁꯣꯜꯂꯒ ꯂꯩꯔꯤꯗꯨꯅ?" ꯔꯣꯕꯥꯔꯠ ꯃꯃꯥꯗ ꯌꯦꯡꯂꯛꯏ, ꯑꯗꯨꯒ ꯃꯇꯣꯝꯇ ꯁꯣꯜꯂꯤ꯫ "ꯑꯃ ꯉꯥꯡꯅ ꯂꯣꯏꯗ꯭ꯔꯤꯉꯩꯗ ꯑꯃ ꯑꯃꯨꯛ ꯊꯣꯔꯛꯑꯦꯅꯦ ꯇꯧꯔꯤꯁꯦ꯫" ꯔꯥꯙꯦꯅ, "ꯀꯩꯗꯧꯔꯒꯦ ꯃꯤ ꯅꯪꯕꯣ?" ꯔꯣꯕꯥꯔꯠꯅ, "ꯀꯩꯁꯨꯝ ꯇꯧꯗꯦ ꯏꯃꯥ, ꯊꯣꯏꯗꯣ ꯕ꯭ꯔꯁ ꯇꯧꯊꯣꯛꯑꯣ, ꯆꯥ ꯂꯣꯏꯔꯅꯤ ꯍꯥꯏꯔꯝꯕꯅꯤ꯫" ꯔꯥꯙꯦꯅ ꯑꯃꯨꯛ ꯃꯈꯥ ꯇꯥꯔꯛꯏ, "ꯃꯁꯤ ꯑꯉꯥꯡꯁꯦ ꯀꯔꯝ ꯊꯣꯛꯀꯗꯣꯏꯅꯣ ꯈꯪꯗ꯭ꯔꯦ꯫ ꯏꯔꯥꯡ ꯂꯥꯡꯉꯤ ꯃꯁꯥꯁꯦ, ꯈꯣꯡꯒꯨꯟ ꯈꯖꯤꯛ ꯍꯦꯛ ꯇꯥꯗꯦꯗ꯫" ꯆꯥꯛ ꯏꯁꯤꯡ ꯆꯥꯅꯔꯕ ꯃꯇꯨꯡ ꯂꯝꯖꯤꯡꯕꯤ ꯀꯣꯂꯦꯖꯇ ꯑꯦꯗꯃꯤꯠ ꯀꯥꯔꯗ ꯂꯧꯔꯨꯅꯤ ꯍꯥꯏꯗꯨꯅ ꯂꯣꯏꯁꯤꯜꯂꯤ꯫ ꯐꯤ ꯁꯦꯠꯄ ꯂꯣꯏꯔꯗꯨꯅ ꯃꯅꯝꯃꯗ ꯆꯠꯅꯕ ꯍꯥꯏꯕ ꯆꯪꯉꯛꯏ꯫ ꯂꯝꯖꯤꯡꯕꯤꯅ, "ꯏꯅꯝꯃ, ꯑꯩ ꯆꯠꯂꯨꯈꯤꯒꯦ꯫" ꯂꯤꯛꯂꯥꯅ, "ꯇꯞꯅ ꯌꯦꯡ ꯌꯦꯡ ꯊꯧꯀꯣ ꯒꯥꯔꯤꯒꯗꯣ꯫" ꯔꯣꯕꯥꯔꯠꯅ, "ꯄꯩꯁꯥꯒ ꯌꯥꯔꯕꯣ ꯅꯪꯕꯣ?" ꯂꯝꯖꯤꯡꯕꯤꯅ, "ꯌꯥꯖꯔꯦ, ꯆꯠꯂꯦ ꯇꯥꯃꯣ꯫" "ꯍꯣꯏ, ꯍꯣꯏ, ꯆꯠꯂꯣ, ꯆꯠꯂꯣ꯫" ꯂꯝꯖꯤꯡꯕꯤ ꯒꯥꯔꯤꯗꯨ ꯄ꯭ꯔꯤꯌꯥꯍꯣꯏ ꯇꯝꯅ ꯊꯧꯔꯛꯏ꯫ ꯄ꯭ꯔꯤꯌꯥꯁꯨ ꯒꯦꯠꯇ ꯂꯩꯔꯝꯗꯨꯅ ꯑꯅꯤꯗꯨ ꯄꯨꯟꯅ ꯒꯥꯔꯤꯗꯨ ꯊꯧꯔꯒ ꯀꯣꯂꯦꯖ ꯇꯝꯅ ꯂꯥꯛꯏ꯫ ꯀꯣꯂꯦꯖꯇꯒꯤ ꯑꯦꯗꯃꯤꯠ ꯀꯥꯔꯗ ꯂꯧꯔꯨꯔꯕ ꯃꯇꯨꯡꯗ ꯑꯅꯤꯗꯨ ꯋꯥꯔꯤ ꯁꯥꯔ ꯁꯥꯔꯒ ꯒꯥꯔꯤꯗꯨ ꯌꯨꯝꯂꯣꯝꯗ ꯊꯧꯔꯛꯏ꯫ ꯒꯥꯔꯤꯗꯨ ꯁꯨꯝ ꯊꯧꯔꯝꯕꯗꯒꯤ ꯂꯝꯖꯤꯡꯕꯤ ꯕ꯭ꯔꯦꯛꯇꯨ ꯈꯪꯐꯥ ꯐꯥꯏ꯫ ꯄ꯭ꯔꯤꯌꯥꯗꯨ ꯇꯨꯁꯤꯟꯒꯦ ꯍꯦꯛ ꯇꯧꯏ꯫ ꯁꯥꯎꯅꯤꯡꯃꯟꯗꯅ ꯂꯝꯖꯤꯡꯕꯤꯗ ꯂꯥꯎꯔꯛꯏ, "ꯀꯩꯅꯣ ꯁꯣꯅꯣ? ꯀꯔꯤ ꯒꯥꯔꯤ ꯈꯨꯊꯧꯅꯣ?" ꯂꯝꯖꯤꯡꯕꯤꯅ, "ꯄ꯭ꯔꯤꯌꯥ, ꯇꯨ ꯌꯦꯡꯉꯣ ꯑꯝꯇ, ꯑꯗꯩ ꯅꯨꯄꯥꯁꯦ ꯌꯦꯡꯉꯣꯕ,